ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯨꯠꯅꯥꯏꯗꯕ ꯅꯨꯡꯁꯤꯕ 23ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯂꯟꯆꯦꯟꯕ ꯋꯥꯈꯜꯗꯨ ꯏꯪꯊꯕ ꯉꯝꯗꯦ꯫ ꯊꯣꯏꯕꯤꯅ ꯍꯥꯏꯔꯝꯂꯤꯕ ꯋꯥ ꯑꯗꯨꯅ ꯇꯁꯦꯡꯅ ꯃꯐꯝꯗꯗꯤ ꯆꯩꯅꯥ ꯑꯃ ꯄꯤꯕꯒꯨꯝ ꯊꯣꯛꯈ꯭ꯔꯦ꯫ ꯑꯍꯤꯡꯗꯨ ꯇꯨꯝꯊꯕ ꯌꯥꯗꯦ꯫ ꯍꯧꯒꯠꯇꯨꯅ ꯐꯝꯂꯤ꯫ "ꯏꯆꯥ, ꯑꯩ ꯀꯩꯗꯧꯗꯣꯏꯅꯣ ꯋꯥꯈꯜ ꯊꯣꯛꯇ꯭ꯔꯦ꯫ ꯏꯉꯥꯎ ꯉꯥꯎꯅ ꯏꯆꯝ ꯆꯝꯅ ꯂꯩꯕ ꯅꯇꯧ ꯑꯗꯨ ꯎꯖꯔꯒ ꯑꯩꯒꯤ ꯋꯥꯈꯜ ꯏꯪꯊꯅ ꯂꯩꯕ ꯉꯝꯖꯕꯅꯤ꯫ ꯑꯗꯨꯕꯨ ꯑꯩ ꯄꯥꯈꯠꯄ ꯐꯥꯎꯔꯛꯂꯤ꯫ ꯑꯩ ꯃꯤꯠ ꯄꯥꯏꯕ ꯐꯥꯎꯔꯛꯂꯤ꯫" ꯂꯟꯆꯦꯟꯕ ꯑꯍꯤꯡꯗ ꯍꯧꯒꯠꯇꯨꯅ ꯊꯣꯏꯕꯤꯍꯣꯏꯒꯤ ꯌꯨꯝꯗ ꯆꯠꯁꯤꯔꯥ ꯍꯥꯏꯅ ꯐꯥꯎꯕ ꯈꯜꯂꯤ꯫ ꯑꯃꯨꯛꯁꯨ ꯃꯁꯥꯅ ꯐꯥꯎꯔꯤꯕ ꯏꯍꯨꯜ ꯑꯗꯨꯕꯨ ꯐꯥꯊꯖꯔꯤ꯫ "ꯉꯥꯏꯉꯝꯗꯕ ꯐꯠꯇꯦ꯫ ꯃꯥ ꯑꯉꯥꯡ ꯑꯣꯏꯔꯤ꯫ ꯊꯣꯛꯍꯟꯅꯤꯡꯗꯕ ꯀꯩꯁꯨ ꯊꯣꯛꯂꯣꯏꯗ꯫ ꯑꯩꯅ ꯊꯥꯖꯩ꯫ ꯃꯥ ꯑꯗꯨꯒꯨꯝꯕ ꯀꯩꯗꯧꯅꯨꯡꯗ ꯇꯧꯔꯣꯏ꯫ ꯍꯦ ꯃꯄꯨ ꯏꯕꯨꯡꯉꯣ, ꯑꯩꯒꯤ ꯕꯤꯆꯥꯕꯨ ꯀꯔꯤꯁꯨ ꯇꯧꯍꯟꯕꯤꯒꯅꯨꯀꯣ꯫" ꯃꯊꯪꯒꯤ ꯑꯌꯨꯛ ꯑꯉꯟꯕꯗꯨꯅꯤ꯫ ꯑꯅꯤꯇꯥ ꯃꯦꯝꯇꯣꯟꯒꯤ ꯃꯅꯥꯛꯇ ꯂꯥꯛꯂꯤ꯫ ꯔꯤꯇꯥꯅ, "ꯏꯅꯦ, ꯂꯥꯛꯏꯔꯣ? ꯆꯪꯉꯛꯑꯣ꯫ ꯅꯃꯥꯕꯨ ꯂꯩꯕ ꯅꯠꯇ꯭ꯔꯣ? ꯃꯉꯣꯟꯗꯒꯤ ꯁꯤꯡꯖꯨ ꯍꯥꯞꯅꯕ ꯃꯅꯥ ꯃꯁꯤꯡ ꯈꯤꯇ ꯂꯧꯒꯦꯅ ꯇꯧꯕꯅꯤꯅꯦ꯫" "ꯏꯃꯥꯅꯁꯨ ꯍꯥꯏꯔꯝꯕꯅꯦ, ꯌꯦꯟꯗꯦꯝ ꯈꯔ ꯄꯤꯔꯨꯒꯦꯅ꯫ ꯑꯩꯅ ꯏꯔꯨꯕ ꯂꯣꯏꯔꯒ ꯄꯤꯔꯨꯒꯦꯅ ꯍꯥꯏꯔꯝꯃꯤꯅꯦ꯫" "ꯐꯔꯦ, ꯐꯔꯦ, ꯏꯅꯦꯅ ꯄꯨꯈ꯭ꯔꯒꯦ꯫" "ꯍꯩꯃꯥ, ꯅꯪ ꯑꯣꯏꯅ ꯂꯥꯛꯂꯕ꯭ꯔꯥ?" "ꯍꯣꯏ, ꯏꯆꯦ꯫ ꯏꯆꯦꯒꯁꯨ ꯋꯥꯔꯤ ꯑꯃ ꯁꯥꯟꯅꯒꯦꯅ꯫" "ꯂꯥꯛꯑꯣ, ꯂꯥꯛꯑꯣ, ꯁꯤꯗ ꯍꯦꯛꯇ ꯐꯝꯁꯦ꯫ ꯏꯕꯦꯝꯃ, ꯅꯅꯦ ꯏꯕꯥꯅꯤꯒꯤ ꯆꯥꯗꯣ ꯁꯤꯗ ꯑꯣꯏꯅ ꯄꯨꯔꯛꯑꯣ꯫" "ꯍꯣꯏ, ꯏꯃꯥ꯫" "ꯏꯆꯦ, ꯋꯥ ꯑꯔꯨꯕ ꯑꯃ ꯂꯩꯔꯦꯅꯦ꯫" "ꯀꯔꯤ ꯋꯥꯅꯣꯅꯦ, ꯑꯅꯤꯇꯥ?" "ꯉꯔꯥꯡꯗꯣ ꯏꯊꯥ ꯊꯥꯖꯗꯅ ꯕꯦꯡꯁꯤꯒꯤ ꯃꯃꯥꯗꯣ ꯂꯥꯛꯑꯝꯃꯤꯕ꯫" "ꯍꯩ, ꯕꯦꯡꯀꯤ ꯃꯃꯥ ꯍꯥꯏꯕꯗꯤ ꯅꯣꯡꯃ ꯑꯩꯈꯣꯏ ꯕꯤꯆꯥꯗ ꯅꯥꯆꯣꯝ ꯄꯤꯌꯨꯅ ꯍꯥꯏꯕ ꯅꯨꯄꯤꯗꯨꯔꯣ?" "ꯑꯗꯨ ꯅꯠꯇꯦ, ꯑꯃꯅꯤ, ꯉꯔꯥꯡ ꯂꯥꯛꯑꯝꯕꯗꯨꯅ꯫" "ꯍꯩ, ꯑꯗꯨꯁꯨ ꯃꯃꯥꯅꯤ ꯍꯥꯏꯗꯥꯏꯅꯦ?" "ꯃꯆꯤꯟ ꯃꯅꯥꯎ ꯑꯣꯏꯔ ꯃꯥꯜꯂꯦ꯫ ꯉꯔꯥꯡꯗꯨꯅ ꯃꯧ ꯑꯍꯜ, ꯉꯍꯥꯟꯒꯤꯗꯨꯅ ꯃꯧ ꯑꯇꯣꯝꯕꯤ ꯑꯣꯏꯔ ꯃꯥꯜꯂꯦ꯫ ꯕꯦꯡ ꯇꯧꯔꯤꯁꯤꯕꯨꯗꯤ ꯑꯇꯣꯝꯕꯤꯗꯨꯒꯤ ꯃꯆꯥꯅꯨꯄꯥꯅꯤꯅ ꯍꯥꯏꯌꯦ꯫" "ꯅꯨꯄꯤꯗꯣ ꯌꯥꯝ ꯆꯝꯃꯤ, ꯋꯥ ꯗꯣꯡ ꯗꯣꯡ ꯍꯥꯏ꯫ ꯑꯩꯈꯣꯏ ꯇꯤꯅꯥꯁꯦ ꯃꯥꯒꯤ ꯃꯆꯥꯅꯨꯄꯥꯗꯨꯅ ꯄꯥꯝꯖꯕ ꯃꯥꯜꯂꯤ꯫ ꯑꯩꯈꯣꯏ ꯇꯤꯅꯥꯅ ꯌꯥꯗꯦ ꯍꯥꯏꯕ꯭ꯔꯥ ꯀꯩꯅꯣ, ꯇꯤꯅꯥꯒꯤ ꯐꯣꯇꯣꯒ ꯄꯨꯔꯒ ꯂꯥꯛꯏ꯫ ꯑꯩꯉꯣꯟꯗ ꯃꯁꯛ ꯈꯪꯕ꯭ꯔꯥꯅ ꯍꯪꯂꯛꯏꯗꯣ ꯏꯆꯦ꯫" ꯃꯦꯝꯇꯣꯟꯗꯨ ꯉꯛꯅ, "ꯍꯥꯏ, ꯀꯔꯤꯅꯣꯅꯦ ꯍꯥꯏꯔꯤꯁꯤꯕꯣ?" "ꯃꯧ ꯑꯣꯏꯖꯒꯦ, ꯌꯥꯅꯕ ꯍꯥꯏꯅꯕꯤꯌꯨꯅ ꯍꯥꯏꯔꯝꯃꯤ꯫ ꯃꯆꯥꯅꯨꯄꯥꯗꯣ ꯇꯤꯅꯥꯒꯤ ꯋꯥꯈꯜꯗ ꯉꯥꯎꯔꯒ ꯆꯠꯇꯧꯔꯦ꯫ ꯑꯗꯨꯅ ꯑꯩꯉꯣꯟꯗ ꯐꯅꯕ ꯈꯔ ꯁꯤꯟꯕꯤꯌꯨꯅ ꯍꯥꯏꯔꯝꯃꯤꯅꯦ ꯏꯆꯦ꯫" "ꯍꯩ, ꯑꯩꯈꯣꯏ ꯕꯦꯝꯃꯅꯗꯤ ꯅꯣꯡꯇ ꯍꯥꯏꯗꯦꯅ꯫" "ꯑꯉꯥꯡ ꯋꯥꯅꯤꯅ ꯏꯀꯥꯏꯖꯗꯅ ꯍꯥꯏꯗꯕ ꯑꯣꯏꯔꯅꯤꯌꯦ ꯏꯆꯦ꯫ ꯑꯩꯈꯣꯏꯅꯁꯨ ꯃꯇꯥꯡ ꯆꯥꯔꯦ ꯃꯌꯨꯝ ꯃꯀꯩ ꯄꯥꯟꯅꯕ ꯍꯥꯏꯅ ꯈꯟꯅꯔꯤꯕꯅꯤ꯫ ꯑꯗꯨꯕꯨ ꯑꯅꯤꯇꯥ, ꯃꯣꯏꯒ ꯑꯩꯈꯣꯏꯒꯗꯤ ꯊꯥꯛ ꯌꯥꯝꯅ ꯈꯦꯠꯅꯩꯗꯣ꯫ ꯃꯗꯨ ꯆꯠꯅꯕ ꯌꯥꯕ ꯋꯥ ꯑꯣꯏꯗꯦꯗ꯫" "ꯏꯆꯦ, ꯑꯩꯅ ꯑꯗꯨꯃꯥꯏꯅ ꯍꯥꯏꯔꯨꯕꯅꯤ꯫ ꯑꯗꯨꯕꯨ ꯌꯥꯗꯦ꯫ ꯃꯥꯗꯤ ꯑꯗꯨꯒꯨꯝꯕ ꯀꯩꯝꯇ ꯂꯩꯇꯦ꯫ ꯅꯨꯡꯁꯤꯅꯕ, ꯊꯃꯣꯏ ꯁꯦꯡꯅꯕ ꯑꯗꯨ ꯈꯛꯇꯅꯤꯅ ꯃꯥꯅ ꯄꯥꯝꯖꯕꯁꯦꯅ ꯍꯥꯏ꯫ ꯃꯊꯃꯣꯏ ꯁꯦꯡꯅ ꯌꯥꯝꯅ ꯆꯝꯅ ꯇꯤꯅꯥꯕꯨ ꯄꯥꯝꯖꯩꯅ ꯍꯥꯏꯔꯝꯃꯤ꯫" "ꯑꯅꯤꯇꯥ, ꯏꯆꯦ ꯀꯌꯥ ꯄꯥꯝꯗꯦ꯫ ꯃꯣꯏꯕꯨ ꯐꯠꯇꯦ ꯍꯥꯏꯕꯒꯤ ꯅꯠꯇꯦ꯫ ꯑꯩꯒꯤ ꯏꯃꯨꯡꯒꯤ ꯐꯤꯕꯝꯁꯤꯒ ꯍꯌꯦꯡ ꯇꯨꯡꯗ ꯄꯦꯟꯗꯕ ꯑꯋꯥꯠꯄ ꯊꯟꯒꯅꯤꯗꯣ꯫ ꯃꯗꯨꯒꯤ ꯋꯥꯗꯣ ꯇꯣꯛꯁꯤꯗ꯫" "ꯈꯪꯗꯦꯗ ꯏꯆꯦ, ꯉꯁꯤꯁꯨ ꯂꯥꯛꯀꯅꯤꯅ ꯍꯥꯏꯔꯝꯃꯤ꯫ ꯅꯪꯅ ꯐꯅ ꯐꯅꯕ ꯈꯔ ꯑꯗꯨꯝ ꯈꯨꯝꯈ꯭ꯔꯣꯀꯣ꯫ ꯏꯆꯦ, ꯀꯔꯤꯒꯨꯝꯕ ꯑꯩꯈꯣꯏ ꯇꯤꯅꯥꯅꯁꯨ ꯅꯨꯄꯥ ꯃꯆꯥꯗꯨꯕꯨ ꯈꯟꯖꯔꯝꯂꯕꯗꯤ?" ꯃꯦꯝꯇꯣꯟꯗꯣ ꯉꯥꯏꯍꯥꯛ ꯇꯨꯃꯤꯟ ꯂꯩ꯫ "ꯑꯩ ꯏꯕꯦꯝꯃꯒ ꯋꯥꯔꯤ ꯑꯝꯇ ꯇꯞꯅ ꯁꯥꯟꯅꯈꯤꯒꯦ꯫" "ꯏꯆꯦ, ꯏꯅꯥꯛ ꯈꯨꯟꯕ ꯄꯩꯁꯥ ꯄꯥꯏꯕꯗꯁꯨꯅꯦ, ꯃꯕꯨꯛꯆꯦꯜ ꯁꯦꯡꯕ, ꯂꯣꯏꯅꯕ ꯅꯨꯡꯉꯥꯏꯕ ꯀꯌꯥ ꯑꯃꯁꯨꯅꯦ ꯌꯥꯎꯗꯕ ꯅꯠꯇꯦꯗ꯫ ꯍꯦꯟꯖꯤꯟꯅꯁꯨ ꯈꯟꯖꯤꯜꯂꯣꯏꯁꯦ꯫ ꯏꯅꯦ, ꯏꯃꯥ, ꯆꯥ ꯊꯛꯁꯦ꯫" "ꯊꯝꯃꯣ, ꯊꯝꯃꯣ꯫ ꯏꯅꯦ, ꯌꯦꯟꯗꯦꯝꯁꯤ ꯁꯤꯗ ꯊꯝꯖꯔꯝꯂꯒꯦ꯫ ꯏꯅꯦꯅ ꯄꯥꯏꯕꯤꯈ꯭ꯔꯣꯀꯣ꯫" "ꯑꯣꯍꯣ ꯍꯣ, ꯊꯝꯃꯝꯃꯣ, ꯊꯝꯃꯝꯃꯣ꯫ ꯏꯃꯥ, ꯑꯩ ꯆꯥꯛ ꯊꯥꯡꯒꯠꯂꯒꯦ꯫ ꯑꯦꯟꯁꯥꯡꯗꯤ ꯀꯔꯤ ꯇꯧꯁꯤꯒꯦ?" "ꯏꯃꯥ ꯆꯪꯂꯛꯑꯒꯦ꯫ ꯆꯥꯛ ꯍꯥꯟꯅ ꯊꯥꯡꯒꯠꯂꯝꯃꯣ ꯆꯠꯂꯣ꯫" "ꯍꯣꯏ꯫" ꯑꯅꯤꯇꯥꯅ ꯑꯃꯨꯛ, "ꯏꯆꯦ, ꯃꯧꯁꯦ ꯑꯣꯟꯊꯣꯛꯅ ꯅꯨꯡꯁꯤꯈ꯭ꯔꯦ꯫ ꯑꯁꯨꯛ ꯐꯕ ꯃꯧꯗꯤꯅꯦ ꯑꯅꯤ ꯁꯨꯔꯔꯣꯏ꯫ ꯃꯕꯨꯛꯅ ꯆꯝꯃꯤꯕ, ꯏꯃꯨꯡ ꯀꯣꯏꯕꯅ ꯍꯩꯔꯤꯕ, ꯑꯍꯜ ꯂꯃꯟ ꯊꯛꯁꯤ ꯈꯥꯁꯤꯅ ꯈꯪꯂꯤꯕ, ꯃꯈꯥ ꯇꯥꯕꯁꯤꯡ ꯂꯣꯏꯅꯕꯅ ꯍꯩꯔꯤꯕ꯫ ꯏꯆꯦꯒꯤ ꯃꯧꯁꯦ ꯀꯜꯂꯛꯇꯕ ꯑꯝꯇ ꯍꯦꯛ ꯌꯥꯎꯅꯗ꯭ꯔꯦ ꯈꯨꯟꯁꯤꯗ꯫" ꯃꯦꯝꯇꯣꯟꯗꯣ ꯅꯣꯛꯂꯗꯨꯅ, "ꯊꯥꯒꯠꯄꯒꯤ ꯋꯥꯗꯤ ꯅꯠꯇꯦꯗ ꯑꯅꯤꯇꯥ, ꯑꯩꯒꯤ ꯃꯧꯁꯦ ꯁꯅꯥꯅꯤꯀꯣ꯫" "ꯀꯔꯤꯕ? ꯃꯣꯏꯒꯤ ꯗꯥꯏꯃꯟ ꯍꯥꯏꯕ꯭ꯔꯥ, ꯗ꯭ꯔꯥꯏꯃꯟ ꯍꯥꯏꯕ꯭ꯔꯥ, ꯑꯗꯨꯅꯤ ꯏꯆꯦ꯫" ꯏꯃꯨꯡꯗꯨꯗ ꯊꯣꯛꯂꯤꯕ ꯏꯔꯥꯡꯗꯣ ꯑꯔꯅꯕꯁꯨ ꯄꯥꯎ ꯄꯨꯝꯕ ꯇꯥꯔꯦ꯫ ꯅꯨꯡꯊꯤꯜ ꯅꯨꯃꯤꯗꯥꯡ ꯋꯥꯏꯔꯝ ꯑꯣꯏꯁꯤꯜꯂꯛꯄ ꯃꯇꯝꯅꯤ꯫ ꯊꯣꯏꯕꯤꯒꯤ ꯔꯨꯝꯗ ꯂꯩꯀꯥꯏꯒꯤ ꯑꯉꯥꯡ ꯑꯃ ꯂꯣꯟꯅ ꯇꯨꯃꯤꯟ ꯆꯪꯂꯛꯂꯤ꯫ ꯊꯣꯏꯕꯤ ꯍꯤꯞꯇꯨꯅ ꯂꯩ, ꯃꯃꯤꯠ ꯎꯏꯁꯤꯟꯗꯨꯅ ꯇꯨꯝꯕꯗꯤ ꯅꯠꯇꯦ꯫ ꯇꯞꯅ ꯅꯥꯀꯣꯡꯗꯨꯗ, "ꯆꯦꯕꯤꯆꯥ, ꯅꯪꯗꯣ ꯂꯝꯄꯥꯛꯇ ꯂꯥꯛꯎ, ꯊꯨꯅ ꯊꯣꯛꯂꯛꯎꯅ ꯍꯥꯏꯔꯛꯏꯕ ꯃꯁꯥ ꯅꯥꯟꯕ ꯅꯨꯄꯥ ꯑꯃꯅ꯫ ꯊꯣꯛꯂꯛꯇ꯭ꯔꯗꯤꯅꯦ, ꯃꯥ ꯌꯨꯝꯗ ꯆꯪꯂꯛꯀꯅꯤꯅ ꯍꯥꯏ꯫" ꯊꯣꯏꯕꯤ ꯎꯏꯁꯤꯜꯂꯝꯕ ꯃꯃꯤꯠ ꯑꯗꯨ ꯈꯪꯄꯪ ꯄꯪꯂꯛꯂꯤ꯫ ꯑꯉꯥꯡꯗꯣ ꯄꯥꯎꯗꯨ ꯇꯝꯂꯝꯂꯒ ꯃꯤꯔꯛ ꯅꯥꯔꯛ ꯌꯦꯡꯗꯨꯅ ꯆꯦꯟꯊꯣꯛꯈ꯭ꯔꯦ꯫ ꯃꯣꯆꯥꯅ, "ꯚꯥꯏ, ꯅꯪꯅ ꯉꯥꯡꯅ ꯀꯧꯊꯣꯛꯂꯁꯦ ꯍꯦꯟꯅ ꯏꯔꯥꯡ ꯊꯣꯛꯅꯤꯀꯣ꯫" ꯚꯤꯛꯇꯔꯅ ꯑꯃꯨꯛ, "ꯃꯥꯒꯤ ꯑꯦꯂꯤꯅꯥ ꯍꯥꯏꯕꯗꯨꯁꯨꯅꯦ ꯃꯊꯧ ꯐꯖꯅ ꯂꯩꯇꯦ, ꯀꯤꯕꯨ ꯀꯤꯅꯦ꯫ ꯏꯃꯨꯡ ꯃꯁꯦꯟ ꯌꯦꯟꯅꯩ ꯍꯥꯏꯗꯨꯅ ꯑꯔꯅꯥꯞꯁꯦ ꯃꯥꯒꯤ ꯑꯣꯏꯔꯕꯁꯤ ꯃꯉꯥꯏꯈ꯭ꯔꯦ꯫" "ꯄꯋꯥꯔꯗꯤ ꯏꯃꯥꯁꯦ ꯄꯥꯎꯅ ꯁꯤꯟꯅꯔꯕꯅꯤꯅ ꯄꯥꯏ ꯇꯥꯕꯅꯤ ꯀꯩꯅꯣ꯫" "ꯀꯌꯥꯝ ꯁꯥꯊꯤꯅ ꯑꯣꯠꯄꯤꯔꯖꯥꯠꯅꯣ ꯑꯉꯥꯡꯗꯨꯅ, ꯃꯥꯅ ꯀꯞꯄꯒ ꯂꯥꯎꯕꯒ ꯇꯧꯏ ꯍꯥꯏꯁꯤꯕꯣ? ꯑꯔꯥꯏꯕ ꯑꯉꯥꯡꯗꯤ ꯅꯠꯇꯦꯕꯣ, ꯃꯗꯨꯃꯁꯨ ꯍꯦꯟꯖꯤꯟꯕ ꯌꯥꯕ ꯑꯉꯥꯡ ꯑꯣꯏꯗꯦꯕ꯫" ꯅꯥꯀꯟꯗ ꯃꯔꯨꯞ ꯑꯅꯤꯅ ꯁꯥꯟꯅꯔꯤꯕ ꯋꯥꯔꯤꯗꯣ ꯃꯥ ꯇꯥꯏ꯫ ꯄꯥꯎꯈꯨꯝ ꯀꯔꯤꯁꯨ ꯄꯤꯔꯛꯇꯦ꯫ ꯌꯦꯡꯈꯤꯕ ꯑꯃꯗꯒꯤ ꯃꯤꯠꯐꯝꯁꯨ ꯍꯣꯡꯗꯦ꯫ ꯂꯥꯞꯅ ꯊꯣꯏꯕꯤꯗꯣ ꯆꯦꯟꯆꯠ ꯆꯠꯇꯨꯅ ꯂꯥꯛꯄ ꯎꯕꯗ ꯃꯣꯆꯥꯅ, "ꯚꯥꯏ, ꯑꯥ ꯂꯥꯛꯑꯦꯗꯣ꯫" ꯑꯔꯅꯥꯞ ꯍꯧꯖꯤꯛꯇꯗ ꯃꯃꯥꯡꯗ ꯂꯩꯊꯣꯔꯛꯂꯤ꯫ ꯊꯣꯏꯕꯤꯁꯨ ꯅꯨꯄꯥꯗꯨꯅ ꯂꯩꯔꯤꯕ ꯃꯐꯝ ꯑꯗꯨ ꯌꯧꯁꯤꯜꯂꯛꯂꯤ꯫ "ꯅꯪꯅꯔ ꯑꯩ ꯀꯧꯔꯤꯁꯦ?" "ꯎꯝ꯫" ꯍꯣꯏ ꯃꯥꯏ ꯍꯥꯏꯕꯒ ꯅꯪꯍꯧꯗꯦ꯫ ꯊꯣꯏꯕꯤ ꯁꯥꯎꯅ ꯑꯔꯅꯥꯞꯀꯤ ꯃꯥꯏꯗꯨꯗ ꯈꯨꯄꯥꯛꯅ ꯊꯥꯈꯤ꯫ ꯃꯣꯆꯥꯒ ꯚꯤꯛꯇꯔꯒꯗꯣ ꯈꯪꯄ꯭ꯔꯦꯛ ꯈꯪꯅ ꯌꯦꯡꯅꯩ꯫ ꯊꯣꯏꯕꯤ ꯃꯄꯤꯔꯥ ꯆꯦꯅ, "ꯑꯩ ꯑꯣꯠꯇꯧ ꯀꯌꯥꯝ ꯋꯥꯠꯂꯤꯒꯦ? ꯍꯥ? ꯄꯦꯟꯗ꯭ꯔꯤꯕꯥꯕ? ꯍꯥ? ꯄꯦꯟꯗ꯭ꯔꯤꯕ? ꯌꯦꯡꯉꯨ, ꯁꯤ ꯌꯦꯡꯉꯨꯅꯦ!" ꯊꯣꯏꯕꯤ ꯃꯈꯣꯡ ꯃꯈꯨꯠꯇ ꯏ ꯑꯁꯤꯕ ꯀꯥꯅ ꯆꯩꯔꯝ ꯃꯁꯤꯡ ꯈꯪꯗ ꯇꯥꯔꯤꯕ ꯑꯗꯨ ꯑꯔꯅꯥꯞꯇ ꯌꯦꯡꯍꯜꯂꯛꯂꯤ, ꯀꯞꯂꯤ ꯀꯞꯂꯤ ꯇꯧꯔꯗꯨꯅ꯫ "ꯁꯤꯅ ꯄꯦꯟꯗꯦ ꯍꯥꯏꯔꯗꯤ ꯑꯩ ꯁꯤꯈꯤꯕꯗꯨꯔꯣ ꯅꯪ ꯄꯥꯝꯃꯤꯁꯦ? ꯍꯥ? ꯀꯌꯥꯝ ꯀꯨꯏꯅ ꯑꯩꯒꯤ ꯄꯨꯟꯁꯤꯗ ꯌꯦꯠꯈꯤꯗꯧꯔꯤꯒꯦ? ꯑꯩꯅ ꯅꯪꯉꯣꯟꯗ ꯀꯩ ꯍꯥꯏꯈꯤꯒꯦ? ꯀꯩ ꯂꯥꯟꯈꯤꯒꯦꯕ? ꯅꯪꯅ ꯑꯩ ꯑꯁꯦ ꯑꯃ ꯑꯣꯜꯂꯤꯁꯦ ꯀꯩꯒꯤꯅꯣꯕ?" ꯊꯣꯏꯕꯤ ꯄꯦꯟꯗꯕꯅ ꯃꯄꯤ ꯇꯞ ꯇꯞ ꯇꯥꯅ ꯀꯞꯅ ꯉꯥꯡꯂꯛꯂꯤ꯫ "ꯁꯤꯗꯒꯤ ꯍꯦꯟꯕꯅꯦ꯫ ꯅꯪ ꯀꯩ ꯄꯥꯝꯂꯤ? ꯁꯤ ꯎꯔꯒ ꯅꯪ ꯄꯦꯜꯂꯕ ꯅꯠꯇ꯭ꯔꯣ? ꯄꯦꯟꯗꯦ ꯍꯥꯏꯔꯗꯤꯅꯦ, ꯑꯩꯕꯨ ꯍꯥꯠꯀꯦꯁꯨ ꯍꯥꯠꯂꯨ꯫ ꯍꯥꯠꯂꯣ!" ꯊꯣꯏꯕꯤ ꯈꯣꯟꯖꯦꯜ ꯊꯣꯛꯅ ꯀꯞꯂꯛꯂꯤ꯫ ꯑꯔꯅꯥꯞ ꯋꯥ ꯑꯝꯇ ꯉꯥꯡꯗ ꯊꯣꯏꯕꯤꯗ ꯃꯨꯟꯅ ꯌꯦꯡꯂꯤ꯫ ꯉꯧꯔꯣ ꯉꯧꯕ ꯍꯛꯆꯥꯡꯗꯨꯗ ꯃꯔꯝ ꯅꯥꯏꯅ ꯇꯥꯔꯤꯕ ꯗꯥꯛ ꯑꯗꯨ ꯎꯔꯒ ꯊꯃꯣꯏꯗ ꯆꯛ ꯆꯛ ꯊꯤꯜꯂꯛꯂꯤ, ꯆꯩꯅꯥ ꯃꯁꯤꯡ ꯈꯪꯗ ꯐꯥꯎꯔꯛꯂꯤ꯫ ꯃꯣꯆꯥ ꯚꯤꯛꯇꯔꯒꯁꯨ ꯊꯣꯏꯕꯤꯗ ꯅꯨꯡꯉꯥꯏꯇꯅ ꯌꯦꯡꯂꯤ꯫ "ꯏꯆꯟ, ꯀꯞꯀꯅꯨꯁꯦ꯫ ꯀꯅꯥꯅ ꯐꯨꯕꯒꯤꯅꯣ? ꯀꯔꯤꯒꯤꯅꯣ ꯗꯥꯛ ꯃꯌꯥꯝꯁꯤꯕꯣ?" ꯊꯣꯏꯕꯤ ꯀꯞꯅ ꯀꯞꯅ, "ꯃꯥ ꯌꯥꯝ ꯐꯠꯇꯕ ꯃꯤꯅꯤ꯫ ꯑꯩꯕꯨ ꯑꯣꯠꯅꯕꯅꯦ ꯃꯥꯒꯤ ꯄꯨꯟꯁꯤꯁꯤꯗ ꯂꯥꯛꯏꯅꯤ꯫ ꯌꯥꯝ ꯐꯠꯇꯕ ꯃꯤꯅꯤ ꯃꯥ꯫" ꯑꯔꯅꯥꯞ ꯉꯛꯄꯁꯨ ꯐꯥꯎꯔꯤ꯫ ꯇꯁꯦꯡꯅ ꯃꯥ ꯀꯔꯤ ꯃꯔꯝꯒꯤ ꯊꯣꯏꯕꯤꯅ ꯐꯨꯕꯅꯣ ꯍꯥꯏꯕꯗꯨ ꯃꯥ ꯈꯪꯗꯦ꯫ ꯃꯥꯅ ꯇꯥꯔꯤꯕ ꯄꯥꯎꯗꯤ ꯑꯦꯂꯤꯅꯥꯒ ꯊꯣꯏꯕꯤꯒ ꯈꯠꯅꯈꯤꯕ, ꯃꯥꯒꯤ ꯏꯃꯨꯡꯗ ꯄ꯭ꯔꯣꯕ꯭ꯂꯦꯝ ꯊꯣꯛꯄ ꯑꯗꯨꯈꯛꯅꯤ꯫ ꯃꯈꯥ ꯇꯥꯕ ꯄꯥꯎ ꯃꯥ ꯈꯪꯗ꯭ꯔꯤ꯫ "ꯊꯣꯏꯕꯤ꯫" ꯌꯥꯝ ꯈꯪꯅꯤꯡꯅ ꯀꯧꯔꯛꯄꯅꯤ ꯃꯨꯟꯅ ꯌꯦꯡꯗꯨꯅ꯫ "ꯅꯪꯉꯣꯟꯗ ꯑꯩꯒꯤ ꯃꯤꯡ ꯀꯧꯕꯒꯤ ꯑꯌꯥꯕ ꯀꯅꯥꯅ ꯄꯤꯒꯦ? ꯍꯥ? ꯐꯠꯇꯕ ꯅꯪ, ꯑꯩꯅ ꯁꯤꯔꯒ ꯄꯦꯜꯂꯣ ꯍꯥꯏꯁꯤꯅꯦ꯫ ꯅꯪ ꯄꯦꯜꯂꯣꯕ꯫ ꯑꯩꯅ ꯁꯤꯅꯤ, ꯑꯩꯅ ꯁꯤꯅꯤꯕ꯫ ꯅꯪ ꯑꯩꯉꯣꯟꯗ ꯌꯦꯠꯄ, ꯑꯩꯕꯨ ꯁꯦꯟꯅꯕ ꯂꯦꯞꯇ꯭ꯔꯗꯤꯅꯦ, ꯑꯩ ꯁꯤꯅꯤ, ꯑꯩ ꯁꯤꯅꯤ ꯍꯥꯏꯁꯤꯅꯤ꯫" ꯑꯔꯅꯥ ꯇꯞꯅ ꯆꯪꯁꯤꯟꯗꯨꯅ ꯈꯣꯟꯖꯦꯜ ꯇꯞꯅ, "ꯑꯩ ꯂꯥꯜꯂꯦ, ꯑꯩ ꯂꯥꯟꯖꯔꯦ ꯊꯣꯏꯕꯤ꯫ ꯅꯪꯕꯨ ꯁꯣꯛꯍꯜꯂꯣꯏ ꯍꯥꯏꯔꯒ ꯑꯩꯅ ꯅꯪꯕꯨ ꯉꯥꯛ ꯁꯦꯟꯕ ꯉꯝꯍꯧꯗ꯭ꯔꯦ꯫ ꯑꯩ ꯂꯥꯜꯂꯦ꯫" ꯊꯣꯏꯕꯤ ꯑꯔꯅꯥꯕꯨ ꯁꯥꯐꯨ ꯀꯟꯅ ꯏꯟꯊꯣꯛꯂꯤ꯫ "ꯑꯩꯕꯨ ꯊꯥꯗꯣꯛꯄꯤꯌꯨ, ꯑꯩꯉꯣꯟꯗꯒꯤ ꯂꯥꯞꯅ ꯂꯩꯕꯤꯌꯨ꯫ ꯑꯩ ꯈꯥꯡꯕ ꯋꯥꯏ, ꯑꯩ ꯌꯥꯝꯅ ꯅꯥꯏ, ꯑꯩ ꯀꯤꯖꯩ, ꯑꯩꯕꯨ ꯊꯥꯗꯣꯛꯄꯤꯌꯨ꯫" ꯊꯣꯏꯕꯤ ꯃꯈꯨꯠ ꯂꯣꯜꯍꯟꯗꯨꯅ ꯊꯃꯣꯏ ꯀꯥꯏꯅ ꯍꯥꯏꯖꯔꯛꯂꯤ꯫ ꯀꯔꯤ ꯈꯜꯂꯨꯔꯕꯅꯣ ꯃꯇꯧ ꯑꯗꯨ ꯎꯔꯒ ꯑꯔꯅꯥꯕ ꯆꯪꯁꯤꯟꯗꯨꯅ ꯊꯣꯏꯕꯤꯕꯨ ꯈꯪꯀꯣꯟ ꯀꯣꯟꯁꯤꯟꯈꯤ꯫ ꯑꯦꯂꯤꯅꯥꯒꯤ ꯑꯁꯥꯎꯕꯗꯨꯅ ꯏꯃꯨꯡ ꯑꯗꯨ ꯃꯩꯔꯤꯛꯇꯒꯤ ꯃꯩꯖꯥꯎ ꯑꯣꯜꯂꯛꯂꯤ꯫ ꯂꯩꯃꯁꯨ ꯇꯞꯊꯅ ꯂꯩꯕ ꯉꯝꯂꯛꯇ꯭ꯔꯦ꯫ ꯅꯨꯡꯊꯤꯜ ꯉꯜꯂꯤꯉꯩ ꯃꯇꯝꯅꯤ꯫ ꯃꯦꯝꯇꯣꯟ ꯆꯥꯛ ꯇꯣꯛꯄꯒꯤ ꯉꯥꯏꯍꯥꯛ ꯄꯣꯊꯥꯒꯦ ꯍꯥꯏꯅ ꯃꯥꯡꯒꯣꯜꯗꯨꯗ ꯐꯛ ꯃꯆꯥ ꯑꯃ ꯊꯥꯔꯤꯕꯗꯨꯗ ꯍꯤꯞꯊꯩ꯫ ꯔꯤꯇꯥꯅ ꯐꯤ ꯁꯥꯔꯤ꯫ ꯂꯩꯃꯗꯨ ꯃꯇꯣꯝꯇꯅꯤ, ꯀꯅꯥꯁꯨ ꯌꯥꯎꯗꯦ꯫ ꯃꯦꯝꯇꯣꯟ ꯍꯣꯏꯒꯤ ꯌꯨꯝ ꯇꯝꯅ ꯆꯪꯂꯛꯂꯤ꯫ "ꯏꯕꯦꯝꯃ, ꯌꯨꯝꯁꯤ ꯊꯣꯏꯕꯤꯒꯤ ꯅꯠꯇꯕ꯭ꯔꯥ?" ꯔꯤꯇꯥꯁꯨ ꯃꯦꯝꯇꯣꯟꯁꯨ ꯄꯨꯟꯅ ꯌꯦꯡꯊꯣꯔꯛꯂꯤ꯫ ꯃꯦꯝꯇꯣꯟ ꯂꯩꯃꯕꯨ ꯍꯥꯟꯅ ꯎꯈ꯭ꯔꯕꯅꯤ꯫ ꯉꯛꯄꯁꯨ ꯐꯥꯎꯔꯤ, ꯀꯔꯤꯒꯤꯗꯃꯛ ꯃꯥꯒꯤ ꯌꯨꯝꯗ ꯂꯥꯛꯄꯅꯣ ꯑꯃꯨꯛꯁꯨ ꯈꯜꯂꯤ꯫ ꯑꯅꯤꯇꯥꯅ ꯇꯝꯂꯝꯕ ꯄꯥꯎ ꯑꯗꯨꯒꯤ ꯑꯣꯏꯔꯤꯒꯗ꯭ꯔꯥ ꯍꯥꯏꯅ꯫ "ꯃꯥꯅꯤ, ꯃꯥꯅꯤ, ꯁꯣꯝꯗ ꯀꯥꯈꯠꯄꯤꯔꯛꯑꯣ꯫ ꯏꯆꯦ, ꯅꯅꯥꯎ ꯍꯦꯛꯇ ꯀꯥꯈꯠꯆꯔꯛꯑꯒꯦꯀꯣ꯫" "ꯌꯥꯏꯗ, ꯌꯥꯏꯗ꯫ ꯕꯦꯝꯃ, ꯃꯣꯔꯥ ꯑꯃ ꯄꯨꯊꯣꯔꯛꯑꯣ꯫" "ꯏꯆꯦ, ꯌꯥꯅꯤꯗ, ꯐꯛꯁꯤꯗ ꯑꯣꯏꯅ ꯐꯝꯂꯒꯦ꯫" ꯂꯩꯃ ꯊꯣꯏꯅ ꯐꯠꯇꯕꯤ ꯀꯥꯏꯕꯤ ꯅꯨꯄꯤꯗꯤ ꯅꯠꯇꯦ꯫ ꯑꯆꯧ ꯃꯆꯥ ꯊꯣꯏꯅ ꯈꯥꯏꯕ ꯃꯤꯁꯨ ꯅꯠꯇꯦ꯫ ꯏꯆꯝ ꯆꯝꯅ ꯑꯗꯨꯃꯛ ꯃꯦꯝꯇꯣꯟꯒꯤ ꯃꯅꯥꯛꯇ ꯐꯝꯊꯔꯛꯂꯤ꯫ "ꯏꯊꯥ ꯊꯥꯖꯗꯅ ꯏꯅꯥꯎꯅ ꯂꯥꯛꯄꯁꯤꯕꯨ?" "ꯏꯆꯦ, ꯅꯅꯥꯎꯁꯦ ꯋꯥꯔꯤ ꯑꯃ ꯁꯥꯖꯒꯦꯅ ꯂꯥꯛꯆꯔꯤꯕꯅꯤ꯫ ꯂꯥꯟꯅ ꯈꯟꯕꯤꯒꯅꯨꯀꯣ, ꯇꯉꯥꯏ ꯐꯗꯅ꯫" "ꯈꯟꯗꯦ, ꯈꯟꯗꯦ, ꯍꯦꯛꯇ ꯍꯥꯏꯌꯨ꯫" "ꯏꯆꯦ, ꯑꯩꯒꯤ ꯏꯆꯥꯅꯨꯄꯥ ꯃꯉꯥꯎ ꯈꯔ ꯊꯤꯕ ꯑꯃ ꯂꯩ, ꯃꯇꯣꯝꯇꯅꯤ꯫ ꯃꯈꯥꯗ ꯃꯊꯛꯇ ꯑꯅꯤ ꯁꯨꯗꯦ꯫" "ꯍꯣꯏ꯫" "ꯃꯌꯥꯝꯕ ꯑꯃ ꯂꯩ, ꯏꯇꯩꯒꯤ ꯃꯆꯥꯅꯤ꯫ ꯃꯊꯛ ꯃꯈꯥ ꯅꯥꯏꯅ ꯆꯠꯄ ꯄꯥꯝꯃꯤ ꯍꯥꯏꯗꯨꯅ ꯃꯌꯥꯝꯕ ꯍꯥꯟꯅ ꯂꯨꯍꯣꯡꯅꯕ ꯍꯥꯏꯅ ꯁꯤꯟꯕꯅꯤ꯫" ꯃꯦꯝꯇꯣꯟ ꯒ꯭ꯌꯥꯟ ꯈꯖꯤꯛ ꯇꯥꯕꯗꯤ ꯋꯥꯠꯂꯤ꯫ ꯂꯩꯃꯅ ꯍꯥꯏꯔꯤꯕ ꯋꯥ ꯑꯗꯨ ꯑꯅꯤꯇꯥꯒꯤ ꯋꯥꯒ ꯈꯔ ꯈꯖꯤꯛ ꯈꯦꯠꯅꯕꯒꯨꯝ ꯇꯧꯔꯤ꯫ ꯑꯗꯨꯕꯨ ꯋꯥꯔꯤ ꯑꯗꯨ ꯀꯔꯤꯅꯣ ꯍꯥꯏꯕ ꯈꯪꯅꯕ ꯃꯨꯟꯅ ꯇꯥꯔꯤ꯫ ꯃꯥꯅ ꯄꯤꯛꯂꯤꯉꯩ ꯊꯥꯏꯅꯗꯒꯤ ꯃꯣꯏ ꯄꯥꯝꯒ ꯂꯨꯅ ꯇꯤꯟꯅꯖꯕ ꯃꯔꯨꯞ ꯑꯃꯒꯤ ꯃꯆꯥꯅꯨꯄꯤꯒ ꯏꯆꯥ ꯏꯆꯥ ꯄꯤꯅꯁꯤ ꯍꯥꯏꯗꯨꯅ ꯊꯥꯖꯅꯕ ꯊꯝꯗꯨꯅ ꯂꯥꯛꯄꯅꯤ꯫ ꯊꯥꯖꯕ ꯑꯗꯨꯃꯛꯅꯁꯨ ꯃꯆꯥꯅꯨꯄꯤ ꯂꯩꯁꯥꯕꯤ ꯑꯗꯨꯕꯨ ꯃꯐꯝꯁꯤꯗ ꯊꯝꯂꯤꯕꯅꯤ, ꯏꯆꯥꯅꯨꯄꯥꯕꯨ ꯌꯦꯡꯁꯤꯟꯅꯕ ꯍꯥꯏꯗꯨꯅ꯫" "ꯍꯣꯏ, ꯃꯈꯥ ꯇꯥꯕꯤꯌꯨ꯫" "ꯍꯥꯟꯅꯗꯤ ꯃꯈꯣꯏ ꯑꯅꯤ ꯑꯗꯨꯃꯛ ꯅꯛꯅ ꯂꯣꯏꯅꯔꯝꯃꯤ꯫ ꯑꯗꯨꯕꯨ ꯏꯆꯦ꯫" ꯂꯩꯃ ꯋꯥꯗꯨ ꯈꯪꯍꯥꯏꯁꯨ ꯍꯥꯏꯗ ꯑꯃꯨꯛ ꯆꯞ ꯂꯦꯞꯂꯦ꯫ ꯃꯦꯝꯇꯣꯟꯗ ꯆꯤꯡꯅꯅ, "ꯍꯥꯏꯌꯨ, ꯀꯔꯤꯁꯨ ꯀꯣꯏꯒꯅꯨ꯫" "ꯏꯆꯦꯒꯤ ꯏꯆꯥ ꯑꯇꯣꯝꯕꯤ ꯑꯣꯏꯔ ꯃꯥꯜꯂꯦ, ꯊꯣꯏꯕꯤ꯫" ꯃꯦꯝꯇꯣꯟꯗꯨ ꯍꯦꯟꯅ ꯆꯤꯡꯅꯅ, "ꯃꯥꯅꯦ, ꯃꯥꯅꯦ, ꯍꯦꯛꯇ ꯍꯥꯏꯌꯨ ꯏꯅꯥꯎ꯫" "ꯃꯥꯒ ꯑꯩꯈꯣꯏ ꯊꯣꯏꯕꯒꯁꯦ ꯃꯔꯤ ꯂꯩꯅꯕ ꯃꯥꯜꯂꯦ꯫" ꯃꯦꯝꯇꯣꯟꯗ ꯅꯠꯇꯦ, ꯔꯤꯇꯥꯁꯨ ꯉꯛꯄꯅ ꯈꯝ ꯊꯦꯡꯂꯦ꯫ ꯑꯃꯅ ꯑꯃꯗ ꯌꯦꯡꯅꯩ꯫ ꯃꯦꯝꯇꯣꯟꯁꯨ ꯉꯛꯅ, "ꯍꯥꯏꯔꯤꯁꯤꯕꯨ?" "ꯅꯨꯄꯤ ꯃꯆꯥꯗꯨꯅ ꯊꯣꯏꯕꯤꯗ ꯀꯌꯥꯔꯛ ꯍꯥꯏꯅ ꯍꯥꯏꯔꯕꯅꯤ, ꯑꯩꯈꯣꯏ ꯊꯣꯏꯕꯒ ꯂꯥꯞꯊꯣꯛꯅꯧꯅ꯫ ꯑꯗꯨꯕꯨ ꯏꯆꯦ, ꯑꯉꯥꯡ ꯍꯥꯏꯁꯤꯗꯤ ꯑꯉꯥꯡꯅꯤꯗꯣ, ꯏꯟꯈꯠꯂꯛꯄ ꯃꯇꯝ ꯑꯣꯏꯕꯅꯤꯅ ꯃꯈꯣꯏꯁꯨ ꯑꯐ ꯐꯠꯇ ꯈꯟꯕ ꯉꯝꯕ ꯅꯠꯇꯦ꯫ ꯅꯨꯄꯤ ꯃꯆꯥꯗꯨꯁꯨ ꯍꯟꯗꯛꯇꯤ ꯈꯔ ꯁꯥꯎꯔꯦ꯫ ꯊꯣꯏꯕꯅ ꯃꯥꯕꯨ ꯊꯧꯑꯣꯏꯗꯕ, ꯊꯣꯏꯕꯤꯒ ꯃꯔꯤ ꯂꯩꯅꯈꯤꯕ ꯑꯗꯨꯅ ꯁꯥꯎꯐꯝꯁꯨ ꯊꯣꯛꯄ꯫ ꯉꯔꯥꯡꯁꯤ ꯊꯣꯛꯍꯟꯅꯤꯡꯗꯕ ꯊꯧꯗꯣꯛ ꯊꯣꯛꯈ꯭ꯔꯕ ꯃꯥꯜꯂꯦ꯫ ꯅꯨꯄꯤ ꯃꯆꯥꯗꯨꯒ ꯊꯣꯏꯕꯤꯒ ꯃꯔꯩ ꯇꯧꯅꯩ, ꯈꯨꯠ ꯌꯥꯎꯅꯩꯅꯤ ꯍꯥꯏꯅ ꯇꯥꯏ꯫" ꯃꯦꯝꯇꯣꯟ ꯋꯥ ꯉꯥꯡꯗꯦ꯫ ꯔꯤꯇꯥꯁꯨ ꯂꯩꯃꯗ ꯉꯛꯅ ꯌꯦꯡꯕ ꯅꯠꯇꯅ ꯀꯔꯤꯁꯨ ꯄꯥꯎꯈꯨꯝ ꯄꯤꯗꯦ꯫ "ꯅꯨꯄꯤ ꯃꯆꯥꯗꯣ ꯆꯠꯂꯅꯤ ꯇꯧꯕꯗꯒꯤ ꯃꯌꯥꯝ ꯆꯪꯗꯨꯅ ꯐꯥꯅꯍꯧꯔꯦ꯫ ꯏꯆꯦ, ꯋꯥꯁꯨ ꯆꯥꯎꯊꯣꯛꯂꯛꯇ꯭ꯔꯤꯉꯩꯗ ꯑꯩꯁꯨ ꯑꯩꯒꯤ ꯏꯆꯥꯕꯨ ꯐꯥꯖꯤꯟꯖꯒꯦ꯫ ꯏꯆꯦꯅꯁꯨ ꯑꯉꯥꯡꯗꯨ ꯊꯦꯝꯖꯤꯟꯕꯤꯌꯨ꯫" "ꯑꯩꯈꯣꯏ ꯕꯤꯆꯥꯕꯣ?" "ꯏꯕꯦꯝꯃ, ꯏꯅꯦꯕꯨ ꯋꯥꯔꯧꯅꯨꯀꯣ꯫ ꯊꯣꯏꯕꯤꯗꯣ ꯏꯅꯦꯁꯨ ꯅꯨꯡꯁꯤ꯫ ꯑꯗꯨꯕꯨ ꯏꯅꯦ ꯂꯦꯡꯕ ꯉꯝꯂꯔꯣꯏꯗꯕ ꯈꯣꯡꯐꯝ ꯑꯃꯗ ꯅꯦꯠꯂꯨꯔꯦ꯫ ꯃꯥꯒ ꯊꯦꯡꯅꯕꯅ ꯀꯣꯟꯈ꯭ꯔꯦ꯫ ꯏꯆꯦ ꯏꯅꯥꯎꯕꯨ ꯋꯥꯔꯧꯅꯨꯀꯣ꯫ ꯑꯉꯥꯡꯗ ꯋꯥ ꯀꯟꯕꯁꯨ ꯍꯥꯏꯕꯤꯒꯅꯨ꯫ ꯐꯖꯅ ꯏꯪꯅ ꯃꯈꯣꯏꯕꯨ ꯂꯣꯏꯅꯁꯦ꯫ ꯊꯥꯖꯕ ꯊꯝꯈꯤꯕ ꯑꯣꯏꯕꯅ ꯇꯉꯥꯏ ꯐꯗꯅ ꯂꯥꯛꯐꯝ ꯊꯣꯛꯇꯕ ꯏꯆꯦꯒꯤ ꯌꯨꯝꯁꯤꯗꯅꯦ ꯅꯅꯥꯎ ꯆꯠꯅꯕꯤ ꯂꯥꯟꯅ ꯏꯆꯦꯗ ꯍꯥꯏꯖꯕ ꯂꯥꯛꯆꯕꯅꯤ꯫" ꯂꯩꯃ ꯃꯦꯝꯇꯣꯟꯒꯤ ꯃꯇꯧ ꯑꯗꯨ ꯎꯔꯒ ꯅꯨꯡꯉꯥꯏꯕꯗꯤ ꯅꯠꯇꯦ꯫ "ꯏꯆꯦ, ꯅꯅꯥꯎ ꯌꯧꯖꯔꯒꯦ꯫ ꯑꯁꯣꯝꯗꯁꯨ ꯏꯔꯥꯡ ꯀꯟꯍꯧꯔꯤꯗꯣ꯫ ꯏꯆꯦꯅ ꯅꯅꯥꯎꯒꯤ ꯏꯖꯠꯄꯨ ꯑꯝꯇꯗꯤ ꯀꯟꯕꯤꯌꯨ꯫" ꯂꯩꯃꯗꯨ ꯇꯞꯅ ꯍꯧꯒꯠꯇꯨꯅ ꯊꯣꯔꯛꯂꯤ꯫ ꯃꯦꯝꯇꯣꯟꯗꯤ ꯌꯦꯡꯈꯤꯕ ꯑꯃꯗꯒꯤ ꯃꯤꯠꯐꯝ ꯍꯣꯡꯗ ꯂꯩ꯫ ꯏꯆꯝ ꯆꯝꯕ꯭ꯔꯥ ꯈꯜꯂꯨꯕꯅꯤ꯫ ꯀꯅꯥꯅꯁꯨ ꯊꯥꯖꯕ ꯉꯝꯂꯣꯏ ꯑꯁꯨꯛ ꯌꯥꯝꯅ ꯑꯉꯥꯡ ꯃꯇꯤꯛ ꯅꯠꯇ ꯂꯝ ꯍꯦꯜꯂꯝꯒꯅꯤ ꯍꯥꯏꯕꯗꯤ꯫ ꯏꯃꯨꯡ ꯑꯗꯨꯒꯤ ꯊꯥꯖꯕ ꯄꯨꯝꯕꯒꯤ ꯋꯥꯡꯃꯗꯅꯤ ꯃꯥꯅ ꯇꯧꯔꯤꯕꯗꯨ꯫ ꯑꯉꯥꯡ ꯑꯣꯏꯅ ꯄꯪꯂꯥꯡ ꯂꯥꯡꯕ꯭ꯔꯥ, ꯏꯉꯥꯎ ꯉꯥꯎꯕ꯭ꯔꯥ ꯈꯟꯗꯨꯅ ꯃꯥꯕꯨ ꯌꯦꯡꯁꯤꯟꯕ ꯈꯔ ꯋꯥꯠꯂꯨꯕꯅꯤ꯫ ꯑꯗꯨꯕꯨ ꯄꯨꯝꯅꯃꯛ ꯑꯁꯤꯒꯤ ꯑꯣꯟꯅꯕꯗ ꯊꯣꯏꯕꯤꯅ ꯃꯈꯣꯏ ꯈꯨꯗꯤꯡꯃꯛꯄꯨ ꯀꯣꯛꯊꯣꯡ ꯊꯣꯡꯍꯟꯗꯨꯅ ꯌꯣꯟꯕꯒ ꯆꯞ ꯃꯥꯟꯅꯍꯜꯂꯤ꯫ "ꯇꯥꯔꯤꯕ ꯋꯥꯁꯤꯕꯨ ꯆꯨꯝꯂꯤꯕ꯭ꯔꯥ ꯕꯦꯝꯃ?" ꯏꯃꯥ, ꯕꯤꯆꯥꯗ ꯇꯞꯅ ꯍꯪꯈꯤꯁꯦ꯫ ꯑꯩꯗꯤ ꯊꯥꯖꯕ ꯉꯝꯗ꯭ꯔꯤ꯫" ꯃꯦꯝꯇꯣꯟ ꯑꯁꯥꯎꯕꯅ ꯃꯩ ꯍꯧꯔꯦ꯫ "ꯊꯥꯖꯕ ꯉꯝꯕ ꯉꯝꯗꯕ ꯇꯣꯉꯥꯟꯅ ꯊꯝꯈ꯭ꯔꯣ꯫ ꯃꯁꯛ ꯅꯥꯏꯔꯕ ꯃꯤ ꯑꯃꯅ ꯂꯥꯏꯔꯕ ꯑꯩꯒꯤ ꯃꯥꯡꯒꯣꯜꯗ ꯃꯔꯝ ꯆꯥꯗꯅ ꯂꯥꯛꯇꯨꯅ ꯐꯝꯒꯗꯕ ꯅꯠꯇꯦꯅꯦꯍꯦ, ꯕꯤꯆꯥꯗꯦ!" ꯔꯤꯇꯥ ꯃꯅꯦꯝꯒꯤ ꯑꯁꯥꯎꯕꯗꯨꯗ ꯋꯥ ꯃꯈꯥ ꯇꯥꯅ ꯌꯦꯠꯄꯁꯨ ꯃꯥ ꯉꯝꯗ꯭ꯔꯦ꯫ ꯍꯥꯏꯅꯔꯤꯉꯩ ꯃꯔꯛꯇꯨꯗ ꯊꯣꯡꯒꯥꯜꯗꯒꯤ ꯍꯔꯥꯎ ꯍꯔꯥꯎ ꯆꯣꯡ ꯆꯣꯡꯗꯨꯅ ꯆꯪꯂꯛꯂꯤ꯫ ꯔꯤꯇꯥ ꯊꯣꯏꯕꯤ ꯎꯕꯗ ꯐꯝꯂꯝꯕꯗꯒꯤ ꯐꯨꯛ ꯍꯧꯒꯠꯂꯤ꯫ ꯊꯣꯏꯕꯤ ꯏꯃꯨꯡ ꯆꯪꯈꯤꯒꯦ ꯇꯧꯕꯒ ꯃꯦꯝꯇꯣꯟꯅ, "ꯉꯥꯏꯈꯣ!" "ꯀꯩꯅꯣ ꯄꯂꯦꯝ? ꯑꯩ ꯌꯥꯝ ꯋꯥꯏ, ꯉꯥꯛꯇ ꯄꯣꯊꯥꯒꯦ꯫" "ꯉꯔꯥꯡ ꯃꯤ ꯈꯠꯅꯕ꯭ꯔꯥ?" "ꯃꯤ ꯀꯅꯥꯒ?" "ꯅꯪꯒ, ꯅꯪꯒ ꯅꯠꯇ꯭ꯔꯗꯤ ꯀꯅꯥꯒ ꯑꯣꯏꯅꯤ? ꯅꯪꯒ ꯅꯨꯄꯤ ꯑꯃꯒ ꯈꯨꯠ ꯌꯥꯎꯅ ꯈꯠꯅꯩ ꯍꯥꯏꯁꯤ ꯆꯨꯝꯕ꯭ꯔꯥ?" "ꯑꯣ꯫" ꯊꯣꯏꯕꯤ ꯈꯨꯕꯥꯛꯀ ꯈꯨꯔꯗꯨꯅ, "ꯏꯁ, ꯑꯗꯨꯏ ꯅꯨꯄꯤꯗꯨꯔꯣ? ꯑꯩꯗꯤꯅꯦ, ꯃꯁꯝꯗꯣ ꯈꯔ ꯁꯪꯂꯝꯃꯗꯤ ꯈꯨꯗꯥꯡ ꯌꯦꯠꯂꯒ ꯍꯥꯏꯒꯦꯅ ꯈꯟꯕꯅꯦ꯫ ꯇꯦꯜꯂꯝꯕꯒꯤꯅꯦ, ꯃꯥ ꯃꯔꯥꯏꯕꯛ ꯐꯔꯕꯅꯦ꯫ ꯃꯤ ꯌꯥꯝ ꯎꯁꯤꯠꯇ꯭ꯔꯗꯤꯅꯦ, ꯂꯋꯥꯏꯗꯤ ꯈꯪꯍꯟꯕꯅꯤꯗ꯫" ꯃꯦꯝꯇꯣꯟ ꯊꯣꯏꯕꯤꯅ ꯋꯥ ꯍꯥꯏꯕ ꯂꯣꯏꯗ꯭ꯔꯤꯉꯩ ꯊꯣꯏꯕꯤꯒꯤ ꯃꯃꯥꯏꯗꯨꯗ ꯈꯨꯄꯥꯛꯅ ꯊꯥꯈꯤ꯫ ꯔꯤꯇꯥ ꯄꯥꯈꯠꯅ ꯊꯣꯏꯕꯤꯕꯨ ꯀꯣꯟꯁꯤꯜꯂꯤ꯫ ꯊꯣꯏꯕꯤꯁꯨ ꯈꯪꯄ꯭ꯔꯦꯛ ꯈꯪꯉꯤ, ꯉꯛꯁꯨ ꯉꯛꯂꯤ꯫ ꯃꯈꯨꯠ ꯃꯆꯥꯗꯨꯅ ꯆꯩꯅꯥꯗꯨ ꯈꯥꯡꯅꯕ ꯃꯃꯥꯏꯗꯨ ꯅꯥꯜꯂꯤ꯫ "ꯅꯨꯄꯥꯒꯤ ꯃꯔꯝꯒꯤꯗꯃꯛ ꯅꯪ ꯃꯤ ꯈꯠꯅꯔꯕ ꯅꯠꯇ꯭ꯔꯣ?" "ꯏꯃꯥ!" "ꯀꯔꯤ ꯃꯔꯝꯒꯤꯅꯣ? ꯁꯦꯡꯅ ꯍꯥꯏꯌꯨ꯫ ꯅꯨꯄꯥꯒꯤ ꯃꯔꯝꯒꯤ ꯅꯠꯇ꯭ꯔꯥ?" ꯊꯣꯏꯕꯤ ꯃꯃꯥꯗ ꯀꯤꯅ ꯌꯦꯡꯂꯤ꯫ ꯃꯦꯝꯇꯣꯟ ꯑꯗꯨꯗꯅ ꯑꯃꯨꯛꯀ ꯍꯦꯟꯅ ꯃꯥꯒꯤ ꯑꯁꯥꯎꯕ ꯑꯗꯨ ꯐꯥꯊꯕ ꯉꯝꯗ꯭ꯔꯦ꯫ ꯔꯤꯇꯥꯕꯨ ꯏꯟꯊꯣꯛꯇꯨꯅ ꯊꯣꯏꯕꯤꯕꯨ ꯆꯤꯡꯊꯣꯛꯂꯤ꯫ ꯑꯃꯨꯛꯀꯁꯨ ꯃꯃꯥꯏꯗ ꯍꯟꯖꯤꯟ ꯍꯟꯖꯤꯟ ꯊꯥꯖꯤꯜꯂꯤ꯫ ꯊꯣꯏꯕꯤ ꯈꯣꯟꯖꯦꯜ ꯊꯣꯛꯅ ꯀꯞꯂꯛꯂꯤ꯫ "ꯏꯅꯝꯃ, ꯏꯅꯝꯃ, ꯏꯃꯥ ꯈꯥꯝꯃꯣ, ꯑꯩ ꯍꯥꯏꯒꯦ, ꯑꯩ ꯑꯁꯦꯡꯕꯗꯣ ꯍꯥꯏꯖꯒꯦꯕ, ꯏꯃꯥꯁꯦ ꯑꯝꯇ ꯈꯥꯝꯃꯣ, ꯑꯩ ꯀꯜꯂꯛꯏꯅ꯫" ꯔꯤꯇꯥꯅ ꯊꯣꯏꯕꯤꯕꯨ ꯀꯣꯟꯁꯤꯟꯅꯕ ꯍꯣꯠꯅꯔꯕꯁꯨ ꯃꯦꯝꯇꯣꯟꯅ ꯔꯤꯇꯥꯗ ꯑꯣꯏꯅ ꯑꯣꯟꯁꯤꯟꯗꯨꯅ ꯆꯩꯔꯛꯂꯤ꯫ ꯔꯤꯇꯥ ꯇꯧꯐꯝ ꯈꯪꯗ꯭ꯔꯦ, ꯌꯦꯡꯕꯁꯨ ꯉꯝꯗ꯭ꯔꯦ꯫ "ꯏꯃꯥ, ꯑꯩ ꯍꯥꯏꯒꯦꯕ, ꯐꯨꯅꯨꯕ, ꯁꯦ, ꯐꯨꯕ ꯂꯦꯞꯄꯣꯕ꯫ ꯑꯩ ꯀꯩꯝ ꯇꯧꯗꯦ꯫ ꯃꯥꯅ ꯑꯩ ꯄꯥꯝꯃꯤ ꯍꯥꯏꯕꯅꯤ꯫ ꯑꯩꯅ ꯌꯥꯗꯤꯌꯦ꯫ ꯑꯗꯨꯒ ꯅꯨꯄꯤꯗꯨꯅ ꯑꯩꯉꯣꯟꯗ ꯈꯠꯅꯕ ꯍꯧꯕꯅꯦ꯫" ꯃꯦꯝꯇꯣꯟ ꯄꯜꯂꯤꯗꯒꯤ ꯋꯥꯖꯤ ꯇꯪꯈꯥꯏ ꯑꯃ ꯁꯠꯇꯨꯅ ꯊꯣꯏꯕꯤꯕꯨ ꯃꯦꯟ ꯇꯥꯗꯅ ꯐꯨꯊꯔꯛꯂꯤ, ꯀꯞꯉꯥ ꯉꯥꯡꯅ꯫ "ꯑꯉꯥꯡ ꯑꯗꯨꯛ ꯑꯣꯏꯔꯤꯕ ꯅꯪꯅ ꯑꯩꯈꯣꯏꯕꯨ ꯃꯤꯃꯥꯡꯗ ꯌꯣꯟꯕ꯫ ꯅꯪꯗ ꯍꯥꯠꯂꯒ ꯐꯔꯗꯧꯕꯅꯤ꯫ ꯅꯇꯤꯛ ꯅꯄꯥ ꯅꯠꯇꯕ ꯊꯕꯛ ꯇꯧꯕ ꯅꯪ ꯇꯧꯈꯤꯗ꯭ꯔꯥ? ꯍꯥ? ꯇꯧꯈꯤꯗ꯭ꯔꯕ? ꯍꯧꯖꯤꯛ ꯅꯪ ꯏꯔꯥꯡ ꯇꯧꯕ ꯃꯇꯝꯂꯣ? ꯍꯥ?" ꯊꯣꯏꯕꯤ ꯆꯩꯅ ꯀꯜꯂꯛꯄ ꯑꯗꯨ ꯃꯈꯨꯠ ꯃꯆꯥ ꯑꯅꯤꯗꯨꯅ ꯉꯥꯛꯊꯣꯛꯅꯕ ꯍꯣꯠꯅꯕꯗ ꯃꯈꯨꯠ ꯑꯗꯨꯗꯁꯨ ꯐꯅ ꯌꯥꯝꯅ ꯄꯥꯜꯂꯤ꯫ ꯅꯆꯦꯅ ꯐꯥꯎꯕ ꯅꯣꯡꯃꯗ ꯑꯁꯤꯒꯨꯝꯕ ꯄꯥꯎ ꯏꯅꯥꯗ ꯇꯥꯍꯜꯂꯛꯇꯦꯅꯦ꯫ ꯉꯔꯥꯡꯗ ꯄꯣꯛꯂꯤꯕ ꯅꯪꯅ ꯑꯩꯈꯣꯏꯕꯨ ꯂꯥꯏꯅ ꯁꯥꯟꯅꯕ꯫ ꯅꯪ ꯑꯩꯕꯨ ꯂꯥꯏꯅꯕꯤꯅꯤ ꯍꯥꯏꯗꯨꯅ ꯃꯤꯃꯥꯡꯗ ꯌꯣꯟꯕ ꯅꯠꯇ꯭ꯔꯣ? ꯍꯥ? ꯊꯣꯏꯕꯤ ꯈꯥꯡꯕ ꯉꯝꯗ꯭ꯔꯦ ꯆꯩꯅꯥꯗꯣ꯫ ꯃꯃꯥꯒꯤ ꯃꯈꯣꯡ ꯀꯣꯟꯗꯨꯅ ꯋꯥ ꯉꯥꯡꯕ ꯊꯣꯛꯄꯣꯏ ꯊꯣꯛꯇꯕꯣꯏ ꯍꯥꯏꯖꯔꯛꯂꯤ꯫ ꯏꯃꯥ, ꯑꯩ ꯂꯥꯟꯖꯔꯦ꯫ ꯑꯩ ꯇꯧꯖꯔꯔꯣꯏꯌꯦ꯫ ꯑꯩ ꯂꯥꯟꯖꯔꯦ꯫ ꯅꯥꯏꯌꯦ꯫ ꯑꯩ ꯇꯧꯔꯔꯣꯏꯌꯦ꯫ ꯑꯩ ꯐꯨꯅꯣ꯫ ꯑꯩ ꯇꯧ ꯃꯦꯝꯇꯣꯟ ꯃꯈꯥꯗ ꯐꯝꯊꯗꯨꯅ ꯀꯞꯂꯛꯂꯤ꯫ ꯉꯁꯤ ꯐꯥꯎꯕꯗꯅꯦ ꯅꯪꯒꯤ ꯅꯅꯤꯡ ꯊꯨꯡꯍꯟꯗꯕ ꯀꯔꯤ ꯌꯥꯎꯒꯦ? ꯍꯥ? ꯀꯔꯤ ꯌꯥꯎꯒꯦ? ꯏꯃꯥꯅ ꯆꯔꯥ ꯅꯥꯝꯃꯗ ꯆꯥꯔꯕꯁꯨ, ꯅꯆꯦꯅ ꯐꯤ ꯐꯖꯕ ꯑꯃ ꯐꯥꯎꯕ ꯁꯦꯠꯇ꯭ꯔꯕꯁꯨ, ꯅꯪꯒꯤ ꯇꯥꯆꯧꯅ ꯃꯌꯥꯗ ꯑꯍꯥꯎꯕ ꯑꯝꯇꯅꯦ ꯇꯥꯕ ꯉꯝꯗ꯭ꯔꯕꯁꯨ, ꯅꯪꯕꯨꯅꯦ ꯑꯋꯥꯕ ꯈꯪꯍꯟꯗ ꯌꯣꯛꯂꯛꯄ ꯅꯠꯇ꯭ꯔꯣ? ꯅꯪ ꯃꯁꯤꯅ ꯄꯦꯟꯗꯦ ꯅꯠꯇ꯭ꯔꯥ? ꯀꯌꯥꯝ ꯌꯥꯝꯅ ꯑꯍꯦꯟꯕ ꯄꯨꯟꯁꯤꯗꯨ ꯅꯪ ꯄꯥꯝꯒꯦ? ꯅꯪꯅ ꯂꯨꯅ ꯇꯧꯔꯨꯕꯒꯤ ꯃꯍꯩꯔꯥ? ꯍꯥ? ꯅꯪꯅ ꯉꯁꯤ ꯄꯤꯔꯤꯕ ꯆꯩꯅꯥꯁꯦ? ꯏꯃꯥ, ꯑꯩ ꯂꯥꯟꯖꯔꯦ ꯍꯥꯏꯕ꯫ ꯑꯩ ꯅꯨꯄꯥ ꯀꯣꯏꯗꯤꯌꯦ꯫ ꯃꯥꯅ ꯋꯥ ꯃꯈꯥ ꯇꯥꯔꯛꯀꯅꯨ꯫ ꯌꯥꯝ ꯊꯨꯅ ꯏꯃꯨꯡ ꯆꯪꯈ꯭ꯔꯣ ꯆꯠꯂꯨ꯫ ꯃꯄꯥꯟ ꯊꯣꯛꯄ ꯌꯥꯔꯣꯏ꯫ ꯑꯁꯤꯒꯨꯝꯕ ꯋꯥꯁꯦ ꯃꯇꯨꯡ ꯑꯃꯨꯛ ꯍꯟꯅ ꯇꯥꯍꯜꯂꯛꯄꯗꯅꯦ ꯏꯃꯥ ꯁꯤꯈꯤꯒꯗꯧꯅꯤ꯫ ꯃꯦꯝꯇꯣꯟꯁꯨ ꯅꯨꯡꯉꯥꯏꯕ ꯅꯠꯇꯦ꯫ ꯏꯅꯧ ꯅꯧꯔꯤꯕ ꯃꯆꯥ ꯑꯗꯨꯗ ꯑꯗꯨꯛ ꯀꯟꯅ ꯃꯥꯒꯤ ꯑꯁꯥꯎꯕ ꯄꯨꯝꯕꯗ ꯍꯩꯊꯈ꯭ꯔꯦ꯫ ꯆꯥꯛꯄ ꯍꯦꯟꯃꯟꯕꯅ ꯊꯥꯖꯔꯨꯗꯕ ꯊꯧꯗꯣꯛ ꯑꯗꯨꯅ ꯃꯥꯒꯤ ꯑꯁꯥꯎꯕ ꯐꯥꯊꯕ ꯉꯝꯈꯤꯗꯕꯅꯤ꯫ ꯑꯗꯨꯛ ꯊꯤꯅ ꯁꯥꯎꯍꯟꯈꯤꯕꯅꯤ꯫ ꯄꯨꯝꯅꯃꯛ ꯑꯁꯤ ꯑꯔꯅꯥꯞ ꯈꯪꯗ꯭ꯔꯤ꯫ ꯃꯥꯒꯤ ꯏꯃꯨꯡꯗ ꯑꯦꯂꯤꯅꯥꯒ ꯊꯣꯏꯕꯤꯒ ꯈꯠꯅꯩ ꯍꯥꯏꯕꯁꯨ ꯃꯣꯖꯥꯅ ꯇꯝꯕꯗꯒꯤ ꯃꯥ ꯇꯥꯕꯅꯤ꯫ ꯉꯔꯥꯡ ꯑꯍꯤꯡ ꯃꯐꯝ ꯑꯗꯨꯗ ꯃꯥ ꯂꯩꯇꯦ, ꯑꯍꯤꯡ ꯍꯜꯂꯛꯇꯦ꯫ ꯉꯁꯤꯒꯤ ꯑꯣꯏꯅꯁꯨ ꯃꯥ ꯆꯪꯂꯨꯗ꯭ꯔꯤ꯫ ꯁꯨꯛꯅꯨꯗ ꯂꯩꯔꯤꯉꯩ ꯊꯧꯉꯝꯅ ꯃꯣꯖꯥꯗ ꯀꯣꯜ ꯇꯧꯔꯛꯇꯨꯅ ꯋꯥꯔꯤ ꯄꯨꯝꯕ ꯇꯝꯂꯛꯄꯅꯤ꯫ ꯄꯥꯎ ꯑꯗꯨ ꯇꯥꯕꯒ ꯑꯔꯅꯥꯞ ꯃꯥꯒꯤ ꯊꯕꯛ ꯄꯨꯝꯕ ꯊꯥꯗꯣꯛꯇꯨꯅ ꯆꯦꯜꯂꯛꯄꯅꯤ꯫ ꯌꯨꯝꯗ ꯆꯪꯂꯨꯗ꯭ꯔꯤ꯫ ꯗꯥꯏꯔꯦꯛ ꯂꯝꯄꯥꯛ ꯑꯗꯨꯗ ꯂꯥꯛꯄꯅꯤ꯫ ꯊꯣꯏꯕꯤ ꯊꯣꯛꯂꯛꯄ꯭ꯔꯥ ꯍꯥꯏꯅ ꯐꯅ ꯀꯨꯏꯅ ꯃꯥꯅ ꯉꯥꯏꯕꯅꯤ꯫ ꯑꯗꯨꯕꯨ ꯀꯨꯏꯅ ꯊꯣꯛꯂꯛꯇꯕ ꯎꯃꯜꯂꯛꯇ꯭ꯔꯕꯗꯨꯗꯗꯤ ꯂꯝꯄꯥꯛ ꯑꯗꯨꯗ ꯁꯥꯟꯅꯗꯨꯅ ꯂꯩꯕ ꯑꯉꯥꯡ ꯑꯃꯗ ꯄꯥꯎ ꯆꯦꯜꯂꯛꯄꯅꯤ꯫ ꯊꯣꯏꯕꯤ ꯈꯜꯂꯨ ꯈꯜꯂꯨꯔꯒ ꯑꯔꯅꯥꯞꯄꯨ ꯁꯥꯎꯕ ꯍꯦꯜꯂꯛꯂꯤ꯫ ꯉꯁꯤ ꯃꯃꯥꯅ ꯃꯥꯕꯨ ꯐꯨꯔꯤꯕ ꯑꯔꯅꯥꯞꯀꯤ ꯃꯔꯝꯒꯤꯅꯤ꯫ ꯏꯂꯤꯅꯥꯅ ꯃꯥꯕꯨ ꯌꯦꯡꯊꯤꯕ ꯑꯔꯅꯕꯀꯤ ꯃꯔꯝꯒꯤꯅꯤ꯫ ꯄꯨꯝꯅꯃꯛ ꯑꯁꯤ ꯃꯥꯒꯤ ꯃꯔꯥꯜꯗꯤ ꯂꯩꯖꯕ ꯅꯠꯇꯦ, ꯑꯗꯨꯕꯨ ꯅꯝꯗꯅ ꯑꯔꯥꯟꯕ ꯇꯥꯍꯜꯂꯤ ꯑꯔꯅꯕꯅ ꯃꯔꯝ ꯑꯣꯏꯔꯒ꯫ ꯃꯃꯥꯅ ꯐꯨꯈꯤꯕꯒꯤ ꯆꯩꯅꯥ ꯀꯌꯥꯗꯨꯅ ꯊꯣꯏꯕꯤ ꯐꯃꯨꯡꯗꯨꯗ ꯀꯞꯅ ꯀꯞꯅ ꯈꯥꯡꯂꯤ꯫ ꯃꯤ ꯆꯤꯛꯄ ꯇꯟꯖꯥꯅꯤ꯫ ꯃꯦꯝꯇꯣꯟꯁꯨ ꯆꯠꯊꯣꯛꯈꯤꯕꯅꯤ꯫ ꯔꯤꯇꯥꯗ ꯃꯄꯥꯟ ꯊꯣꯛꯍꯟꯒꯅꯨ ꯍꯥꯏꯔꯝꯂꯒ ꯔꯤꯇꯥꯁꯨ ꯃꯅꯤꯡꯂꯣꯝꯗ ꯉꯥꯏꯍꯥꯛꯇꯨ ꯊꯕꯛ ꯇꯧꯈꯤꯕ ꯇꯟꯖꯥ ꯑꯣꯏꯕꯅ ꯑꯉꯥꯡ ꯃꯆꯥ ꯑꯗꯨꯅ ꯊꯣꯏꯕꯤꯗ ꯄꯥꯎ ꯆꯦꯜꯂꯛꯄ ꯑꯗꯨ ꯀꯅꯥꯅ ꯎꯍꯧꯗ꯭ꯔꯤ꯫ ꯊꯣꯏꯕꯤ ꯍꯦꯟꯅ ꯁꯥꯎꯅꯤꯡꯕꯅꯤ, ꯑꯗꯨꯛ ꯌꯥꯝꯅ ꯎꯁꯤꯠꯇꯦ ꯈꯟꯅ꯫ ꯑꯗꯨꯕꯨ ꯑꯔꯣꯏꯕ ꯑꯣꯏꯅ ꯃꯥꯒꯤ ꯃꯐꯝꯗ ꯑꯃꯨꯛ ꯍꯟꯅ ꯌꯦꯠꯇꯅꯕ ꯋꯥ ꯈꯔꯗꯤ ꯍꯥꯏꯅꯤꯡꯂꯤ꯫ ꯃꯤꯔꯛ ꯅꯥꯔꯛ ꯌꯦꯡꯗꯨꯅ ꯆꯦꯟꯊꯣꯔꯛꯄꯅꯤ꯫ ꯃꯦꯝꯇꯣꯟꯅ, "ꯕꯦꯝꯃ, ꯕꯤꯆꯥꯗꯤ?" ꯔꯤꯇꯥꯁꯨ ꯉꯛꯅ, "ꯇꯨꯝꯍꯧꯕꯅꯦ ꯏꯃꯥ꯫ ꯍꯥꯏ, ꯂꯩꯇꯦꯅꯦ꯫ ꯑꯍꯥ꯫" ꯔꯤꯇꯥ ꯊꯣꯏꯕꯤꯒꯤ ꯀꯥꯗ ꯆꯪꯂꯛꯄꯗ ꯊꯣꯏꯕꯤꯗꯣ ꯂꯩꯔꯝꯗ꯭ꯔꯦ꯫ "ꯀꯩꯅꯣ? ꯍꯧꯖꯤꯛꯇ ꯇꯨꯝꯍꯧꯕꯅꯦ꯫ ꯑꯩꯁꯨ ꯃꯥ ꯇꯨꯝꯂꯤꯉꯩꯗ ꯊꯕꯛ ꯈꯔ ꯂꯣꯏꯁꯤꯜꯂꯨꯕꯅꯦ ꯏꯃꯥ꯫" "ꯑꯁꯨꯛ ꯌꯥꯝꯅ ꯂꯝꯍꯦꯟꯕ, ꯃꯃꯥ ꯃꯄꯥ ꯎꯁꯤꯠꯇꯕ ꯃꯆꯥ, ꯃꯥ ꯈꯪꯅꯤꯗꯅ ꯉꯁꯤꯗꯤ꯫ ꯃꯈꯣꯡꯗ ꯊꯨꯗꯦꯛꯀꯦꯕ꯫" ꯃꯦꯝꯇꯣꯟꯗꯨ ꯁꯥꯎꯅ ꯊꯣꯏꯕꯤꯕꯨ ꯊꯤꯕ ꯊꯣꯔꯛꯂꯤ꯫ ꯔꯤꯇꯥꯁꯨ ꯃꯃꯥꯒꯤ ꯃꯇꯨꯡ ꯏꯟꯅꯔꯛꯂꯤ꯫ ꯁꯣꯝꯗꯅ ꯑꯔꯅꯕꯅ ꯊꯣꯏꯕꯤꯕꯨ ꯈꯪꯀꯣꯟ ꯀꯣꯟꯁꯤꯜꯂꯤ꯫ ꯊꯣꯏꯕꯤ ꯈꯪꯄ꯭ꯔꯦꯛ ꯈꯪꯅ ꯏꯟꯊꯣꯛꯅꯕ ꯍꯣꯠꯅꯩ꯫ ꯑꯗꯨꯕꯨ ꯍꯦꯟꯅ ꯆꯦꯠꯅ ꯀꯣꯟꯁꯤꯟꯈ꯭ꯔꯦ꯫ ꯊꯣꯏꯕꯤ ꯑꯔꯩꯕ ꯊꯧꯅꯥ ꯄꯨꯝꯕꯗꯨ ꯄꯨꯊꯣꯛꯇꯨꯅ ꯑꯃꯨꯛꯇꯪ ꯈꯪꯏꯟ ꯏꯟꯊꯣꯔꯛꯂꯤ꯫ ꯑꯃꯨꯛꯁꯨ ꯁꯥꯎꯅ ꯑꯔꯅꯕꯗ ꯈꯨꯕꯥꯛꯅ ꯊꯥꯔꯛꯂꯤ꯫ ꯑꯔꯅꯕꯀꯤ ꯊꯕꯛꯇ ꯏꯜꯂꯗꯨꯅ, "ꯑꯩꯁꯦ ꯁꯥꯟꯅꯄꯣꯠꯂ? ꯍꯥ? ꯅꯪꯅ ꯇꯧꯅꯤꯡꯕ ꯇꯧꯕ ꯌꯥꯕ ꯅꯨꯄꯤ ꯑꯣꯏꯅ ꯎꯕ꯭ꯔꯥ? ꯅꯪꯒꯤ ꯃꯤꯠꯇ ꯑꯩꯁꯦ ꯂꯋꯥꯏ ꯅꯨꯄꯤꯅꯤ, ꯁꯥꯟꯅꯕ ꯌꯥꯅꯤꯅ ꯈꯟꯕ꯭ꯔꯥ? ꯏꯖꯠ ꯌꯥꯎꯗꯕꯤ ꯅꯨꯄꯤꯔꯣ ꯑꯩꯁꯦ? ꯍꯥ? ꯅꯪꯅ ꯑꯩꯒꯤ ꯏꯁꯥ ꯊꯦꯡ ꯌꯥꯕ꯭ꯔꯣ? ꯅꯪ, ꯅꯪ!" ꯊꯣꯏꯕꯤ ꯄꯦꯟꯗꯕꯅ ꯍꯦꯟꯃꯟꯕꯅ ꯑꯔꯅꯕꯄꯨ ꯁꯥꯐꯨ ꯀꯟꯅ ꯏꯜꯂꯛꯂꯤ꯫ ꯅꯨꯄꯥ ꯃꯥꯁꯨ ꯃꯤꯀꯨꯞ ꯑꯗꯨꯗ ꯀꯔꯤꯁꯨ ꯍꯥꯏꯗꯦ, ꯌꯦꯠꯂꯨꯗꯦ꯫ ꯅꯨꯄꯤꯗꯨꯒꯤ ꯅꯤꯡꯕ ꯊꯨꯡꯖꯔꯁꯅꯨ ꯈꯟꯕꯅꯔꯥ ꯑꯊꯤꯡꯕ ꯄꯤꯗ ꯅꯨꯄꯤ ꯃꯆꯥꯗꯨꯅ ꯇꯧꯕ ꯈꯨꯗꯤꯡꯗꯨ ꯌꯥꯔꯤ꯫ ꯀꯅꯥꯒꯨꯝꯕ ꯅꯠꯇ꯭ꯔꯒ ꯀꯅꯥꯒꯨꯝꯕꯤ ꯑꯃꯠꯇꯅ ꯃꯥꯒꯤ ꯍꯛꯆꯥꯡꯗꯤ ꯂꯥꯏꯔꯗꯅ ꯗ꯭ꯔꯦꯁꯇꯨꯗ ꯐꯥꯎꯕ ꯊꯦꯡꯕ ꯌꯥꯗꯕ ꯅꯨꯄꯥꯅꯤ꯫ ꯉꯁꯤꯗꯤ ꯅꯨꯄꯤ ꯃꯆꯥ ꯑꯗꯨꯅ ꯈꯨꯠ ꯐꯥꯎꯕ ꯊꯥꯕ ꯑꯗꯨ ꯃꯥ ꯁꯥꯎꯔꯛꯇꯦ, ꯁꯥꯎꯗꯦ꯫ "ꯕꯤꯆꯥ!" ꯊꯣꯏꯕꯤ ꯆꯞ ꯂꯦꯞꯄꯤ, ꯇꯨꯡ ꯍꯟꯅ ꯈꯪꯌꯦꯡ ꯌꯦꯡꯂꯛꯂꯤ꯫ ꯃꯃꯥꯒ ꯃꯅꯝꯃꯒꯗꯣ ꯁꯥꯎꯅ ꯂꯦꯞꯇꯨꯅ ꯂꯩꯔꯝꯕ ꯎꯕꯗ ꯊꯣꯏꯕꯤ ꯄꯥꯈꯠꯈ꯭ꯔꯦ, ꯃꯁꯥ ꯄꯨꯝꯕ ꯊꯀꯠꯈ꯭ꯔꯦ꯫ ꯀꯔꯤ ꯇꯧꯅꯤ ꯃꯤꯀꯨꯞ ꯑꯗꯨꯗ? ꯃꯥꯅ ꯍꯥꯏꯖꯕ ꯋꯥ ꯃꯃꯥꯅ ꯊꯥꯖꯕꯤꯔꯔꯣꯏ ꯍꯥꯏꯕ ꯃꯥ ꯈꯪꯂꯤ꯫ ꯀꯤꯕ ꯍꯦꯟꯃꯟꯕꯅ ꯃꯄꯤꯁꯨ ꯇꯞ ꯇꯞ ꯇꯥꯔꯛꯂꯤ꯫ "ꯏꯃꯥ!" ꯃꯦꯝꯇꯣꯟ ꯑꯁꯥꯎꯕ ꯁꯛꯐꯝ ꯑꯗꯨ ꯍꯣꯡꯈꯤꯗꯨꯅ ꯇꯞꯅ ꯆꯪꯁꯤꯜꯂꯛꯂꯤ꯫ ꯊꯣꯏꯕꯤꯒꯤ ꯃꯈꯨꯠ ꯈꯨꯗꯥꯡꯗꯣ ꯇꯞꯅ ꯄꯥꯏꯔꯛꯂꯤ꯫ ꯊꯣꯏꯕꯤ ꯃꯃꯥꯅ ꯁꯥꯎꯂꯛꯄ ꯑꯗꯨꯗ ꯍꯦꯟꯅ ꯄꯥꯈꯠꯂꯦ꯫ ꯃꯁꯥꯗꯣ ꯏꯈꯪ ꯈꯪꯅ ꯐ꯭ꯔꯟ ꯆꯪꯈꯠꯂꯦ꯫ "ꯆꯪꯉꯁꯤ ꯂꯥꯎ꯫" ꯊꯣꯏꯕꯤ ꯃꯃꯥꯗ ꯀꯤꯅ ꯀꯞꯇꯅ ꯌꯦꯡꯂꯤ꯫ ꯃꯦꯝꯇꯣꯟ ꯃꯃꯥꯏ ꯂꯩꯗꯨꯅ ꯈꯣꯡ ꯊꯥꯡꯒꯦ ꯇꯧꯔꯤ꯫ ꯑꯗꯨꯕꯨ ꯑꯃꯨꯛ ꯑꯣꯟꯁꯤꯜꯂꯛꯇꯨꯅ, "ꯏꯕꯨꯡꯉꯣ, ꯃꯥꯂꯦꯝꯁꯤꯗ ꯈ꯭ꯋꯥꯏꯗꯒꯤ ꯑꯊꯣꯏꯕꯗꯤ ꯏꯃꯥꯅꯤꯗꯣ꯫ ꯃꯄꯣꯛ ꯇꯔꯦꯠ ꯄꯣꯛꯂꯕꯁꯨ ꯏꯃꯥꯒꯤ ꯂꯃꯟ ꯁꯤꯡꯕ ꯉꯝꯗꯦ ꯍꯥꯏꯅꯔꯤꯕꯅꯤ꯫ ꯅꯨꯄꯤ ꯃꯆꯥ ꯑꯃꯒꯤꯗꯃꯛꯅꯦ ꯏꯃꯥ ꯏꯄꯥꯕꯨ ꯃꯤꯃꯥꯡ ꯊꯣꯛꯍꯟꯕꯁꯨ ꯐꯠꯇꯦ꯫ ꯏꯃꯥꯗꯣ ꯏꯆꯝ ꯆꯝꯃꯤ, ꯃꯤꯉꯣꯟꯗ ꯀꯥꯏꯕ ꯍꯩꯔꯝꯂꯣꯏ꯫ ꯏꯃꯥꯒꯤ ꯊꯃꯣꯏꯕꯨ ꯊꯨꯒꯥꯏꯒꯅꯨ꯫ ꯏꯃꯥꯒꯤ ꯃꯥꯏꯊꯣꯡꯗ ꯇꯥꯔꯤꯕ ꯑꯋꯥꯕ, ꯃꯤꯄꯥꯏꯕ, ꯃꯃꯤ ꯑꯗꯣ ꯑꯩꯁꯨ ꯃꯃꯥ ꯑꯣꯏꯕꯤꯅꯤ, ꯂꯥꯏꯅ ꯂꯧꯁꯤꯟꯕ ꯉꯝꯃꯤ꯫" ꯃꯦꯝꯇꯣꯟ ꯊꯣꯏꯕꯤꯕꯨ ꯆꯤꯡꯗꯨꯅ ꯋꯥꯍꯩ ꯈꯔꯗꯨ ꯍꯥꯏꯔꯝꯂꯒ ꯆꯠꯈꯤ꯫ ꯔꯤꯇꯥ ꯑꯔꯅꯥꯞꯇ ꯑꯃꯨꯛꯇꯪ ꯌꯦꯡꯂꯝꯂꯒ ꯃꯥꯁꯨ ꯃꯥꯏ ꯂꯩꯗꯨꯅ ꯆꯠꯄ ꯍꯧꯔꯤ꯫ ꯃꯣꯆꯥ ꯇꯍꯥ ꯇꯍꯥ ꯔꯤꯇꯥꯕꯨ ꯇꯥꯟꯅꯔꯛꯂꯤ꯫ "ꯏꯇꯩꯃ, ꯑꯝꯇ ꯉꯥꯏꯕꯤꯈꯣꯕ꯫" ꯔꯤꯇꯥꯗꯣ ꯁꯥꯎꯅꯤꯡꯅ, "ꯏꯕꯨꯡꯉꯣ, ꯋꯥ ꯃꯈꯥ ꯁꯥꯡꯊꯔꯒꯨꯝꯁꯤ꯫" "ꯅꯠꯇꯦ ꯏꯇꯩꯃ, ꯂꯥꯟꯅ ꯈꯟꯕꯤꯒꯅꯨ꯫ ꯊꯣꯏꯕꯤꯁꯦ ꯃꯔꯥꯜ ꯂꯩꯇꯕꯅꯤ, ꯃꯥꯕꯨ ꯐꯨꯕꯤꯒꯅꯨ꯫" "ꯐꯖꯅ ꯍꯥꯏꯔꯤꯉꯩꯗ ꯂꯩꯍꯧꯔꯣꯀꯣ꯫" "ꯏꯇꯩꯃ, ꯄ꯭ꯂꯤꯖ, ꯊꯣꯏꯕꯤꯕꯨ ꯐꯨꯕꯤꯒꯅꯨ꯫" "ꯏꯕꯨꯡꯉꯣ, ꯏꯇꯩꯃ ꯍꯣꯏ ꯂꯥꯏꯔꯖꯔꯕꯁꯨ, ꯄꯩꯁꯥ ꯄꯥꯏꯕ ꯉꯝꯖꯗ꯭ꯔꯕꯁꯨꯅꯦ, ꯏꯀꯥꯏꯕ ꯍꯥꯏꯕꯗꯨꯃꯗꯤ ꯄꯤꯛ ꯊꯟꯅ ꯋꯥꯗꯅ ꯏꯗ ꯆꯦꯜꯂꯛꯏ꯫ ꯋꯥꯍꯩ ꯑꯃꯒꯤꯅꯦ, ꯅꯨꯡꯒꯤ ꯑꯥꯔꯊ ꯀꯔꯤꯅꯣ ꯍꯥꯏꯅ ꯂꯧꯁꯤꯟꯕ ꯍꯩ꯫ ꯏꯕꯨꯡꯉꯣꯁꯦ ꯃꯣꯏꯒꯤ ꯃꯃꯥꯗꯨꯒꯤ ꯑꯅꯤꯡꯕ ꯑꯄꯥꯝꯕ ꯈꯪꯅ ꯊꯕꯛ ꯇꯧꯍꯜꯂꯨ, ꯂꯩꯍꯧꯔꯣꯀꯣ꯫" ꯃꯣꯆꯥ ꯔꯤꯇꯥꯒꯤ ꯋꯥꯍꯩ ꯑꯗꯨ ꯑꯃꯃꯝꯇ ꯑꯣꯏꯅ ꯑꯥꯔꯊ ꯍꯟꯅꯕ ꯍꯣꯠꯅꯩ꯫ ꯊꯣꯏꯕꯤꯒ ꯑꯦꯂꯤꯅꯥꯒ ꯈꯠꯅꯕ ꯑꯗꯨ ꯈꯛꯀꯤ ꯃꯔꯝ ꯅꯠꯇ꯭ꯔꯦ ꯍꯥꯏꯕꯗꯤ ꯃꯥꯁꯨ ꯒ꯭ꯌꯥꯟ ꯇꯥꯕ ꯉꯝꯂꯤ꯫ ꯃꯅꯨꯡꯗ ꯑꯍꯦꯟꯕ ꯀꯔꯤꯒꯨꯝꯕ ꯈꯔ ꯌꯥꯎꯔꯦ ꯍꯥꯏꯕꯁꯨ ꯃꯥ ꯈꯪꯕ ꯉꯝꯂꯤ꯫ ꯑꯔꯅꯥꯞꯁꯨ ꯇꯥꯔꯤꯕꯅꯤ ꯔꯤꯇꯥꯅ ꯍꯥꯏꯔꯝꯂꯤꯕ ꯋꯥ, ꯃꯦꯝꯇꯣꯟꯅ ꯆꯜꯂꯝꯂꯤꯕ ꯄꯥꯎꯈꯨꯝ꯫ ꯑꯥꯔꯊ ꯆꯥꯝꯃ ꯈꯪꯕ ꯉꯝꯕꯅꯤ꯫ ꯐꯠꯇꯕꯗ ꯍꯧꯅꯔꯕꯁꯨ ꯃꯥꯒꯨꯝꯅ ꯐꯠꯇꯕ ꯃꯤ ꯄꯥꯛꯅ ꯂꯩꯔꯣꯏ꯫ ꯑꯐꯕꯗ ꯁꯤꯡꯅꯔꯕꯁꯨ ꯃꯥꯒꯨꯝꯅ ꯐꯕ ꯀꯅꯥꯁꯨ ꯂꯩꯔꯣꯏ꯫ ꯋꯥ ꯉꯥꯡꯂꯝꯗ ꯕꯥꯏꯛ ꯑꯗꯨ ꯌꯥꯡꯅ ꯊꯧꯗꯨꯅ ꯆꯠꯈꯤ꯫ ꯃꯣꯆꯥꯒ ꯚꯤꯛꯇꯔꯒꯁꯨ ꯊꯨꯅꯃꯛ ꯑꯔꯅꯥꯞꯄꯨ ꯇꯥꯟꯅꯔꯛꯂꯤ꯫ ꯂꯩꯃ, ꯑꯦꯂꯤꯅꯥ ꯑꯃꯗꯤ ꯗꯦꯃꯤꯀꯥ ꯄꯨꯟꯅ ꯐꯝꯂꯤꯉꯩ ꯃꯈꯥꯗ ꯃꯤꯔꯔ ꯀꯥꯏꯕꯒꯤ ꯃꯈꯣꯜ ꯑꯃ ꯈꯪꯇꯥ ꯇꯥꯔꯛꯂꯤ꯫ ꯑꯍꯨꯝꯃꯛ ꯁꯥꯟꯅꯔꯝꯕ ꯋꯥꯔꯤ ꯑꯗꯨ ꯆꯞ ꯂꯦꯞꯇꯨꯅ ꯉꯛꯅ ꯊꯣꯡꯂꯣꯝꯗ ꯌꯦꯡꯊꯣꯛꯅꯩ꯫ ꯃꯤꯀꯨꯞ ꯐꯥꯗꯦ, ꯌꯥꯝꯅ ꯁꯥꯎꯕ ꯁꯛꯇꯝꯗ ꯃꯃꯤꯠ ꯑꯅꯤ ꯏꯒꯨꯝ ꯉꯥꯡꯅ ꯈꯣꯡꯊꯥꯡ ꯂꯥꯎꯅ ꯃꯈꯣꯏꯒꯤ ꯃꯅꯥꯛ ꯇꯝꯅ ꯆꯪꯂꯛꯂꯤꯕ ꯑꯗꯨ ꯂꯩꯃ ꯄꯥꯈꯠꯅ ꯌꯦꯡꯂꯤ꯫ ꯃꯥꯡꯗ ꯂꯩꯔꯤꯕ ꯄꯤꯛꯇꯛ ꯇꯧꯕ ꯃꯤꯔꯔ ꯉꯥꯛꯇ ꯑꯣꯏꯕ ꯇꯦꯕꯜꯗꯁꯨ ꯁꯥꯐꯨ ꯀꯟꯅ ꯈꯪꯀꯥꯎ ꯀꯥꯎꯈꯥꯏꯈꯤ꯫ ꯃꯌꯥꯝꯗꯣ ꯈꯪꯄ꯭ꯔꯦꯛ ꯈꯪꯅ ꯄꯥꯈꯠꯅ ꯀꯤꯅ ꯑꯔꯅꯥꯞꯇ ꯃꯤꯠꯌꯦꯡ ꯊꯝꯅꯔꯤ꯫ "ꯊꯣꯏꯕ!" ꯗꯦꯕꯤꯀꯥꯅ ꯀꯧꯕꯒ ꯇꯥꯗꯦ꯫ ꯑꯔꯅꯥꯕ ꯁꯥꯎꯅ ꯂꯩꯃꯒꯤ ꯃꯅꯥꯛꯇ ꯆꯪꯁꯤꯜꯂꯛꯂꯤ꯫ ꯃꯈꯨꯠꯅ ꯁꯣꯐꯥꯗꯨꯗ ꯉꯥꯛꯂꯗꯨꯅ ꯂꯩꯃꯗ ꯅꯣꯟꯊꯗꯨꯅ, "ꯃꯤꯒꯤ ꯏꯃꯨꯡꯗꯨꯗ ꯀꯩ ꯍꯥꯏꯔꯨꯕ?" ꯂꯩꯃꯁꯨ ꯄꯥꯈꯠꯅ, "ꯊꯣꯏꯕ, ꯏꯃꯥꯁꯤꯒ ꯋꯥꯔꯤ ꯇꯞꯅ ꯁꯥꯁꯤ꯫" ꯑꯔꯅꯥꯕ ꯑꯦꯂꯤꯅꯥꯗ ꯃꯃꯤꯠ ꯈꯥꯅ ꯌꯦꯡꯂꯛꯂꯤ꯫ ꯑꯦꯂꯤꯅꯥ ꯑꯔꯅꯥꯕꯀ ꯃꯤꯠ ꯆꯥꯟꯅꯕ ꯉꯝꯗ ꯃꯃꯥꯏ ꯍꯨꯠ ꯍꯨꯠ ꯂꯩꯗꯨꯅ ꯈꯥꯡꯂꯤ꯫ ꯀꯤꯁꯨ ꯀꯤ ꯑꯗꯨꯛ ꯁꯥꯊꯤꯕ ꯃꯇꯧ ꯑꯗꯨ꯫ ꯑꯦꯂꯤꯅꯥꯗ ꯌꯦꯡꯅ ꯌꯦꯡꯅ ꯂꯩꯃꯗ ꯅꯣꯟꯊꯔꯤꯕꯗꯨꯁꯨ ꯅꯣꯟꯈꯠꯇꯅ ꯌꯥꯝꯅ ꯁꯥꯎꯅ ꯈꯣꯟꯖꯦꯜꯗꯨ ꯉꯪꯗꯨꯅ ꯍꯥꯏꯔꯛꯂꯤ, "ꯑꯩꯉꯣꯟꯗ ꯁꯤꯡꯅꯔꯗꯤ ꯏꯃꯥ ꯏꯄꯥ ꯑꯣꯏꯔꯁꯨ ꯌꯦꯛꯅꯕꯅꯤ꯫ ꯑꯔꯅꯥꯕꯀꯤ ꯄꯨꯟꯁꯤꯗ ꯊꯣꯏꯕꯤ ꯅꯠꯇꯕ ꯂꯝꯂꯥꯟꯕꯤ ꯑꯃꯠꯇꯒꯤ ꯃꯐꯝ ꯌꯥꯎꯗꯦ꯫ ꯑꯉꯥꯡꯗꯨ ꯂꯧꯔꯦꯅ ꯈꯜꯂꯣ, ꯂꯧꯔꯕꯅꯦ ꯑꯩꯅ꯫ ꯅꯣꯏ ꯀꯅꯥꯅ ꯊꯤꯡꯕ ꯉꯝꯗꯣꯏꯕ? ꯊꯧꯅꯥ ꯐꯕ ꯀꯅꯥꯅꯣ? ꯆꯣꯡꯊꯣꯔꯛꯑꯣ, ꯏꯃꯥꯡꯁꯤꯗ ꯆꯣꯡꯊꯣꯔꯛꯑꯣ꯫ ꯃꯇꯨꯞ ꯃꯇꯨꯞ ꯂꯦꯟꯒꯗꯕꯅꯤ꯫" ꯑꯔꯅꯥꯕꯇ ꯐꯨꯛ ꯍꯧꯒꯠꯇꯨꯅ ꯅꯥꯀꯟꯗ ꯈꯤꯜꯂꯤꯕ ꯐ꯭ꯂꯥꯋꯔ ꯄꯣꯠ ꯑꯗꯨ ꯁ꯭ꯇꯦꯟꯒ ꯄꯨꯟꯅ ꯀꯧꯈꯥꯏꯔꯝꯃꯤ꯫ ꯌꯥꯝꯅ ꯁꯥꯊꯤꯅ, ꯁꯥꯎꯅ, ꯈꯣꯡꯀꯥꯞ ꯂꯥꯎꯅ ꯊꯥꯡꯗꯨꯅ ꯊꯣꯛꯈꯤ꯫